ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯏꯔꯥꯡꯄꯨꯕꯤ ꯏꯇꯩꯃ꯫ ꯋꯥꯔꯤ ꯑꯁꯤꯕꯨ ꯏꯕꯤꯔꯛꯄꯅ ꯂꯤꯂꯤ ꯁꯂꯥꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯌꯨꯛ ꯑꯉꯟꯕꯒꯤ ꯃꯇꯝꯅꯤ꯫ ꯌꯥꯍꯧ ꯉꯟꯕꯤ ꯊꯕꯛ ꯐꯕꯤ ꯏꯃꯨꯡꯒꯤ ꯃꯧ ꯃꯈꯩꯗꯤ ꯂꯣꯏꯅ ꯍꯧꯒꯠꯅꯗꯨꯅ ꯃꯥꯒꯤ ꯃꯥꯒꯤ ꯃꯊꯧ ꯁꯨꯕ ꯍꯧꯅꯈ꯭ꯔꯦ꯫ ꯑꯗꯨꯕꯨ ꯏꯔꯥꯡꯄꯨꯕꯤ ꯃꯧ ꯊꯕꯥꯗꯤ ꯍꯧꯖꯤꯛ ꯐꯥꯎꯕ ꯌꯥꯀꯥꯏꯗ꯭ꯔꯦ꯫ ꯃꯥꯒꯤ ꯅꯨꯄꯥ ꯇꯣꯝꯆꯥ ꯑꯃꯗꯤ ꯃꯃꯥ ꯏꯕꯦꯝꯃ ꯁꯤꯖꯗꯤ ꯍꯧꯒꯠꯈ꯭ꯔꯦ꯫ ꯁꯤꯖ ꯉꯥꯃꯤ ꯀꯌꯥꯗꯒꯤ ꯉꯥ ꯇꯤꯛꯂꯒ ꯀꯩꯊꯦꯜ ꯀꯥꯗꯨꯅ ꯉꯥ ꯌꯣꯟꯖꯕꯤ ꯉꯥꯌꯣꯟꯕꯤ ꯅꯨꯄꯤ ꯑꯃꯅꯤ꯫ ꯑꯗꯨꯅ ꯃꯍꯥꯛꯇꯤ ꯉꯟꯅ ꯍꯧꯒꯠꯇꯕ ꯌꯥꯗꯦ꯫ ꯉꯥ ꯐꯥꯕ ꯃꯤꯑꯣꯏ ꯀꯌꯥꯗꯒꯤ ꯉꯥ ꯃꯌꯥꯝ ꯑꯃ ꯈꯣꯝꯂꯨꯔꯒ ꯃꯗꯨꯕꯨ ꯀꯩꯊꯦꯜꯗ ꯄꯨꯗꯨꯅ ꯌꯣꯟꯒꯗꯧꯔꯤꯕꯅꯤ꯫ ꯃꯈꯣꯏꯒꯤ ꯀꯩꯊꯦꯜ ꯑꯗꯨꯁꯨ ꯈꯔ ꯂꯥꯞꯄ ꯑꯣꯏꯕꯅ ꯉꯜꯂꯤꯉꯩ ꯃꯇꯝꯗꯒꯤ ꯍꯣꯠꯅꯗ꯭ꯔꯕꯗꯤ ꯍꯦꯛꯇ ꯅꯪꯂꯣꯏꯗꯧꯔꯤꯕꯅꯤ꯫ ꯁꯤꯖꯅ ꯃꯈꯣꯏꯒꯤ ꯃꯥꯡꯒꯣꯜ ꯑꯗꯨꯗ ꯃꯍꯥꯛꯀꯤ ꯄꯨꯒꯗꯕ ꯄꯣꯠ-ꯆꯩ ꯃꯌꯥꯝ ꯑꯗꯨꯕꯨ ꯌꯣꯝꯅ ꯌꯣꯝꯅ ꯏꯁꯧꯁꯨ ꯀꯟꯅ ꯂꯥꯡꯂꯤ꯫ "ꯀꯔꯤ ꯂꯥꯏꯕꯛꯅꯣꯅꯦ ꯁꯤꯖ ꯑꯩꯒꯤ ꯂꯥꯏꯕꯛꯁꯤꯕꯣ? ꯆꯍꯤ ꯅꯧꯔꯤꯉꯩ, ꯏꯁꯥ ꯅꯍꯥ ꯑꯣꯏꯔꯤꯉꯩꯗ ꯐꯪꯉꯤ, ꯄꯣꯊꯥꯕ ꯐꯪꯖꯗꯦ꯫ ꯍꯧꯖꯤꯛ ꯑꯍꯜ ꯑꯣꯏꯔꯛꯂꯕ ꯃꯇꯝ ꯑꯁꯤꯗꯁꯨ ꯅꯨꯡꯉꯥꯏꯕ ꯐꯪꯗꯦ꯫ ꯏꯆꯥ ꯏꯃꯧꯒꯤ ꯀꯨꯝꯍꯩ ꯀꯥꯏꯗꯣ ꯌꯦꯡꯂꯒ ꯅꯨꯡꯉꯥꯏꯅ ꯄꯣꯊꯥꯖꯒꯅꯤ ꯈꯟꯖꯔꯨꯕꯅꯤ꯫ ꯑꯗꯨꯕꯨꯅꯦ, ꯃꯈꯣꯏ ꯃꯈꯣꯏꯁꯤꯡꯁꯦ ꯎꯕꯗꯅꯦ ꯑꯩ ꯄꯨꯡꯄꯦꯟ ꯍꯦꯛ ꯄꯦꯜꯂꯦ꯫ ꯃꯤꯒꯤꯅ ꯃꯃꯧ ꯅꯨꯄꯤꯁꯤꯡ ꯑꯗꯨꯅ ꯉꯟꯇꯥꯅ ꯍꯧꯒꯠꯇꯅ ꯃꯅꯦꯝ ꯃꯀꯨꯅ ꯊꯕꯛ ꯆꯠꯊꯣꯛꯀꯗꯕ, ꯃꯋꯥ ꯃꯄꯨꯔꯣꯏꯕꯅ ꯆꯠꯀꯗꯕꯗ ꯃꯌꯥꯝ ꯑꯗꯣ ꯅꯪꯅꯅꯕ ꯍꯥꯏꯗꯅ ꯂꯥꯏ ꯊꯥꯎꯃꯩ ꯊꯥꯜꯂꯤ꯫ ꯏꯃꯨꯡ ꯃꯅꯨꯡ ꯁꯤꯠ ꯅꯥꯟꯅ ꯂꯣꯏꯁꯤꯜꯂꯤ꯫ ꯑꯗꯨꯅꯗꯤ ꯏꯃꯨꯡ ꯑꯗꯨꯒꯤ ꯃꯤꯄꯨꯝ ꯈꯨꯗꯤꯡꯃꯛꯅ ꯇꯧꯔꯨ ꯇꯧꯔꯨꯕ ꯊꯕꯛꯇ ꯃꯥꯏ ꯄꯥꯛꯄ ꯑꯐꯕꯇ ꯑꯣꯏꯕ ꯇꯥꯕꯅꯤ꯫ ꯑꯗꯨꯒ ꯑꯩꯈꯣꯏꯒꯤꯅ ꯀꯗꯥꯏꯅꯣ? ꯍꯧꯖꯤꯛ ꯐꯥꯎꯕ ꯑꯣꯟꯅ ꯊꯣꯏꯅ ꯇꯨꯝꯂꯝꯈꯤꯅꯤ꯫ ꯃꯍꯥꯔꯥꯅꯤ ꯏꯕꯦꯝꯃ ꯑꯁꯦ ꯍꯥꯏꯔꯦ ꯉꯥꯡꯂꯦ ꯍꯥꯏꯕꯒꯤꯁꯨ ꯂꯧꯗꯦ, ꯏꯀꯥꯏꯕꯁꯨ ꯈꯪꯗꯦ꯫ ꯅꯠꯇꯦꯅꯦ, ꯃꯥꯅ ꯍꯦꯛ ꯌꯨꯝ ꯑꯁꯤꯗ ꯃꯧ ꯑꯣꯏꯅ ꯂꯩꯔꯛꯄꯗꯒꯤ ꯁꯨꯃꯥꯡ ꯃꯥꯡꯒꯣꯜ ꯑꯁꯤꯗ ꯈꯨꯕꯥꯛꯃꯨꯛ ꯄꯥꯛꯅ ꯋꯥꯏ ꯐꯥꯎꯕ ꯇꯩꯔꯗ꯭ꯔꯤ ꯍꯥꯏꯕꯅꯤꯗ꯫ ꯆꯥꯕꯒ ꯇꯨꯝꯕꯒ ꯃꯀꯦ ꯁꯦꯝꯕꯒ ꯏꯔꯥꯡꯅ ꯄꯨꯔꯤꯕ ꯀꯔꯤꯅꯣ? ꯂꯩꯁꯥꯕꯤ ꯃꯆꯥ ꯑꯃꯗꯒꯤꯕꯨ ꯃꯥꯅ ꯈꯤꯠ ꯍꯦꯜꯂꯤ꯫ ꯃꯃꯥꯏ ꯃꯃꯤꯠ ꯑꯁꯤꯗꯅ ꯀꯦꯁꯤꯟ ꯇꯩꯁꯤꯜꯂꯤꯕ ꯃꯌꯥꯝ ꯑꯁꯤꯒ꯫ ꯑꯁ, ꯑꯩꯅꯦ ꯌꯥꯝꯅ ꯍꯩꯅꯗ꯭ꯔꯕ ꯖꯥꯠꯅꯤꯀꯣ ꯑꯩ꯫ ꯃꯋꯥ ꯑꯁꯤꯅꯒ ꯃꯔꯣꯜ ꯑꯃ ꯃꯇꯨꯅ ꯉꯝꯕ ꯑꯣꯏꯅ ꯍꯦꯛ ꯇꯧꯔꯗꯅ꯫ ꯄꯨꯔꯥ ꯑꯙꯥ ꯃꯣꯔꯥ ꯑꯁꯦꯡꯕ ꯍꯥꯏꯕꯗꯣ ꯑꯣꯜꯂꯦꯗꯀꯣ ꯑꯩꯒꯤ ꯏꯆꯥ ꯇꯣꯝꯆꯥ ꯑꯁꯦ꯫ ꯍꯩꯈ꯭ꯔꯦ, ꯍꯩꯈ꯭ꯔꯦ꯫ ꯀꯔꯝ ꯍꯥꯏꯅꯕꯨ ꯁꯨꯝꯕꯅꯣ ꯈꯪꯗꯦ, ꯑꯣꯟꯊꯣꯛꯅ ꯍꯩꯈ꯭ꯔꯦꯗ꯫ ꯌꯦꯡꯉꯨꯅꯦꯁꯦ, ꯑꯩꯅ ꯉꯁꯥꯏꯗꯒꯤ ꯉꯥꯡꯂꯤ ꯁꯛꯂꯤꯕ ꯃꯌꯥꯝ ꯑꯁꯦ ꯈꯖꯤꯛꯇ ꯑꯣꯏꯔꯕꯁꯨ ꯇꯥꯔꯝꯒꯅꯤ꯫ ꯍꯧꯒꯠꯇ꯭ꯔꯤꯁꯦ ꯎꯔꯕ꯭ꯔꯥꯁꯦ? ꯃꯁꯤꯗꯕꯨ ꯀꯔꯝꯕ ꯊꯃꯣꯏꯅ ꯆꯥꯛꯂꯣꯏꯗꯧꯔꯤꯕꯅꯣ ꯍꯥꯏꯕꯅꯤꯗ꯫ ꯅꯣꯡꯃꯇ ꯊꯕꯛ ꯆꯠꯊꯣꯛꯄ ꯑꯁꯤꯗ ꯍꯔꯥꯎꯅ ꯋꯥꯈꯜ ꯅꯨꯡꯉꯥꯏꯅ ꯆꯠꯊꯣꯛꯄ ꯑꯗꯣ ꯐꯪꯗ꯭ꯔꯕꯅꯤ꯫ ꯃꯈꯣꯏ ꯃꯈꯣꯏꯒꯤ ꯃꯇꯧ ꯑꯁꯤꯗꯅꯦ, ꯀꯔꯝꯕ ꯃꯅꯦꯝꯅ ꯏꯁꯧ ꯂꯥꯡꯂꯣꯏꯗꯧꯔꯤꯕꯅꯣꯕ? ꯍꯥꯏ, ꯊꯕꯥ! ꯍꯥꯏ, ꯊꯕꯥ! ꯅꯪꯕꯨ ꯁꯤꯔꯕ꯭ꯔꯅꯦ, ꯊꯕꯥ? ꯁꯤꯖꯃꯛꯀꯤ ꯈꯨꯀꯧ ꯆꯥꯛꯀꯧꯃꯛꯅꯦ, ꯃꯃꯧ ꯊꯕꯥꯃꯛꯀꯤ ꯃꯇꯧꯅꯦ, ꯃꯥꯁꯨ ꯐꯃꯨꯡꯗꯒꯤ ꯂꯥꯎꯅ ꯈꯨꯝꯂꯛꯏ꯫ ꯍꯣ, ꯀꯔꯤꯅꯣ? ꯊꯕꯥ, ꯊꯕꯥ, ꯊꯕꯥ! ꯊꯕꯥ ꯑꯩꯁꯦ ꯌꯥꯎꯗ꯭ꯔꯗꯤ ꯅꯈꯣꯏꯕꯨ ꯍꯤꯡꯕꯒꯥꯏꯗꯨꯕꯨ ꯉꯝꯗ꯭ꯔꯕꯔꯣ? ꯍꯣ, ꯉꯝꯗ꯭ꯔꯒꯅꯅꯦ, ꯀꯣꯛ ꯁꯤꯗꯣꯛꯅꯈ꯭ꯔꯣ꯫ ꯑꯩꯅꯦ, ꯋꯥꯏ ꯁꯪꯅ ꯑꯝꯇ ꯍꯤꯡꯖꯍꯧꯒꯦ꯫ ꯊꯕꯥ, ꯊꯕꯥꯅ ꯅꯣꯡꯉꯥꯜꯂꯛꯄꯒ ꯐꯥꯛ ꯐꯥꯛꯇꯅ ꯀꯧꯔꯅꯨ꯫ ꯏꯃꯥ, ꯅꯪꯅꯅꯦ ꯑꯩꯁꯦ ꯂꯩꯀꯥꯏ ꯄꯨꯝꯕ ꯏꯃꯤꯡ ꯆꯠꯍꯟꯒꯗꯧꯔꯦ꯫ ꯍꯣꯠꯅꯕꯤꯌꯨ, ꯍꯣꯠꯅꯕꯤꯌꯨ, ꯉꯝꯕ꯭ꯔꯥ ꯌꯦꯡꯕꯤꯌꯨ꯫ ꯍꯩꯃꯥ, ꯀꯌꯥꯗ ꯃꯤ ꯎꯁꯤꯠꯇ꯭ꯔꯤꯕꯅꯣ ꯌꯦꯡꯉꯨꯅꯦꯁꯦ꯫ ꯍꯩ, ꯁꯨꯅꯤꯡꯗꯕꯤ, ꯏꯔꯥꯡ ꯄꯨꯕꯤ, ꯍꯧꯖꯤꯛꯁꯦ ꯂꯩꯀꯥꯏ ꯑꯁꯤꯒꯤ ꯀꯔꯝꯕ ꯃꯧ ꯑꯃꯠꯇ ꯇꯨꯝꯅꯔꯤꯒꯦ? ꯂꯣꯏꯅꯃꯛ ꯍꯧꯒꯠꯅꯗꯨꯅ ꯃꯥꯒꯤ ꯃꯥꯒꯤ ꯃꯊꯧ ꯇꯧꯅꯔꯤꯕꯅꯤ꯫ ꯍꯣ, ꯑꯩꯁꯦ ꯍꯣꯔꯦꯟꯒꯤꯅꯦ, ꯅꯈꯣꯏꯅ ꯆꯥꯅꯅꯕ ꯅꯊꯤꯕꯣꯡ ꯆꯦꯡ ꯆꯥꯛꯀꯗꯣ ꯋꯥꯅꯅꯕ ꯁꯦꯜ ꯇꯥꯟꯕ ꯆꯠꯀꯗꯧꯔꯤꯕꯅꯤ꯫ ꯑꯗꯨ ꯑꯣꯏꯔꯕꯗꯤ ꯂꯦꯝꯖꯥ ꯆꯥꯕ ꯅꯪꯅ ꯏꯅꯦꯝ ꯑꯁꯤꯅ ꯇꯧꯔꯤꯕꯁꯦ ꯀꯔꯤ ꯋꯥꯠꯂꯤ, ꯀꯔꯤ ꯇꯧꯒꯗꯕ ꯂꯩꯔꯤ ꯍꯥꯏꯗꯅ ꯈꯔꯁꯨ ꯃꯌꯦꯡꯕ ꯌꯥꯏ꯫ ꯃꯗꯨ ꯅꯠꯇ꯭ꯔꯕꯁꯨ ꯏꯃꯨꯡꯒꯤ ꯊꯕꯛ ꯃꯌꯥꯝ ꯑꯁꯦ ꯂꯣꯏꯁꯤꯟꯕ ꯌꯥꯏ ꯍꯥꯏꯕꯅꯤꯗ꯫ ꯍꯣ, ꯑꯩꯅꯅꯦ, ꯅꯊꯤꯕꯣꯡꯁꯨ ꯊꯥꯛ, ꯊꯕꯛ ꯃꯌꯥꯝ ꯑꯁꯤꯁꯨ ꯇꯧ ꯍꯥꯏꯕ꯭ꯔꯣ, ꯍꯥ? ꯍꯣ, ꯇꯧꯕꯤꯌꯨ ꯍꯥꯏꯖꯗꯤꯌꯦ ꯑꯩꯈꯣꯏ, ꯏꯃꯥꯒꯤ ꯆꯠꯐꯝ ꯊꯣꯛꯄ ꯊꯕꯛꯇꯣ ꯑꯗꯨꯝ ꯆꯠꯄꯤꯈ꯭ꯔꯣ꯫ ꯏꯃꯨꯡꯒꯤ ꯊꯕꯛꯀꯤ ꯅꯪꯅ ꯑꯋꯥꯠ ꯑꯄꯥ ꯁꯥꯕꯤꯌꯨ ꯍꯥꯏꯖꯗꯦ꯫ ꯃꯗꯣ ꯅꯊꯧ ꯅꯠꯇꯅ ꯅꯊꯧ ꯁꯥꯕ, ꯏꯃꯨꯡ ꯏꯔꯥꯡ ꯍꯧꯍꯟꯕ ꯀꯧꯏ꯫ ꯑꯁ, ꯍꯩꯅꯗꯦꯗ! ꯉꯥꯌꯣꯟꯕꯤ ꯑꯃ ꯑꯣꯏꯕꯒꯤ ꯍꯧꯅꯕꯤ, ꯈꯠꯅꯕ ꯇꯟꯗꯕ, ꯉꯥꯡꯖꯅꯤꯡꯕ ꯅꯆꯤꯟ ꯑꯗꯣ ꯈꯞ ꯈꯞ ꯂꯥꯎꯕꯗꯣ ꯏꯃꯨꯡꯗꯗꯤ ꯈꯤꯠ ꯇꯧꯕꯤꯔꯛꯑꯅꯨꯀꯣ꯫ ꯅꯥꯁꯦ ꯇꯥꯖꯅꯤꯡꯗꯦ꯫ ꯆꯠꯄꯤꯈ꯭ꯔꯣ, ꯅꯊꯧ ꯇꯧꯖꯔꯨꯔꯣ꯫ ꯍꯩ, ꯏꯀꯥꯏ ꯈꯪꯗꯕꯤ, ꯆꯤꯟꯒꯟꯕꯤ! ꯏꯅꯦꯝ ꯑꯁꯤꯅ ꯉꯥꯡꯂꯤꯕꯁꯤ ꯀꯔꯤꯅꯣ ꯍꯥꯏꯕꯒꯤ ꯂꯧꯁꯤꯟꯕꯁꯨ ꯉꯝꯗꯦꯅꯦꯁꯦ꯫ ꯌꯨꯝꯂꯣꯟ ꯀꯩꯔꯣꯟꯅꯕꯒꯤ ꯃꯆꯥ ꯃꯃꯧꯁꯤꯡ ꯑꯁꯤꯅ ꯏꯃꯨꯡꯒꯤ ꯊꯕꯛ ꯄꯨꯝꯕ ꯂꯣꯏꯈ꯭ꯔꯦ꯫ ꯅꯨꯃꯤꯠꯅ ꯍꯦꯛ ꯊꯣꯔꯛꯄꯒ ꯂꯥꯏ ꯊꯥꯎꯃꯩ ꯊꯥꯟꯗꯨꯅ ꯊꯧꯅꯤꯖꯅꯅꯕ ꯁꯦꯝ ꯁꯥꯅꯈ꯭ꯔꯦ꯫ ꯑꯗꯨꯒ ꯑꯩꯈꯣꯏꯒꯤꯗꯤ ꯀꯗꯥꯏ? ꯉꯔꯥꯡ ꯑꯍꯤꯡ ꯆꯥꯅꯈꯤꯕꯒꯤ ꯀꯣꯟ ꯑꯃꯥꯡꯕ ꯑꯁꯤ ꯐꯥꯎꯕ ꯍꯧꯖꯤꯛꯁꯨ ꯄꯩꯗꯨꯅ ꯂꯩꯍꯧꯔꯤ꯫ ꯃꯁꯤꯅ ꯅꯈꯣꯏꯒꯤ ꯃꯆꯥ ꯋꯥꯔꯛꯅꯤ ꯈꯪꯗꯕꯤ ꯅꯃꯥꯗꯨꯅ ꯂꯥꯛꯂꯒ ꯂꯣꯏꯁꯤꯟꯕꯤꯔꯅꯤ ꯍꯥꯏꯔꯛꯄ꯭ꯔꯣ? ꯏꯃꯥ, ꯋꯥꯒꯤ ꯋꯥ ꯆꯨꯝꯅ ꯉꯥꯡꯕꯤꯌꯨ꯫ ꯏꯃꯥ ꯏꯄꯥꯒꯗꯤ ꯄꯟꯕꯤꯔꯛꯀꯅꯨ꯫ ꯏꯃꯥꯁꯨ ꯅꯈꯣꯏꯒꯤ ꯁꯤꯈ꯭ꯔꯕ ꯅꯃꯥꯗꯨꯒꯤ ꯅꯔꯝ ꯆꯠꯂꯧꯗꯅ ꯅꯆꯤꯟꯗꯣ ꯀꯟꯕꯤꯔꯤꯕ꯭ꯔꯥ? ꯑꯗꯨꯅ ꯑꯩꯈꯣꯏꯁꯨꯅꯦ, ꯏꯃꯥꯒꯤ ꯃꯔꯝꯆꯠ ꯈꯔ ꯂꯧꯖꯔꯦ꯫ ꯏꯃꯥꯅ ꯀꯔꯤ ꯇꯧꯕꯤꯒꯦ ꯍꯥꯏꯕꯅꯣ? ꯇꯧꯕꯤꯔꯛꯑꯣ꯫ ꯍꯣ, ꯑꯗꯨꯒꯅꯦ, ꯃꯤꯒꯤ ꯃꯆꯥ ꯃꯃꯧꯕꯨ ꯌꯥꯝꯅ ꯊꯥꯒꯠꯅꯤꯡꯂꯗꯤ ꯃꯤꯒꯤ ꯃꯌꯨꯝꯗ ꯆꯠꯂꯒꯅꯦ, ꯃꯤꯒꯤ ꯃꯃꯧꯗꯣ ꯅꯃꯧ ꯍꯦꯛ ꯑꯣꯏꯕ ꯉꯝꯕ꯭ꯔꯥ ꯌꯦꯡꯕꯤꯔꯨꯔꯣ꯫ ꯑꯩꯕꯨꯅꯦ, ꯌꯥꯝ ꯁꯥꯎꯍꯟꯕꯤꯔꯛꯀꯅꯨ꯫ ꯀꯔꯤꯒꯨꯝꯕ ꯑꯩꯅ ꯐꯃꯨꯡꯗ ꯁꯨꯝ ꯂꯥꯎꯔꯝꯕꯗꯒꯤ ꯃꯄꯥꯟꯗ ꯊꯣꯔꯛꯂꯕꯗꯤꯅꯦ, ꯏꯃꯥꯁꯨ ꯍꯅꯨꯊꯪꯗ ꯅꯃꯥꯏ ꯅꯃꯤꯠꯀꯥꯗꯣ ꯑꯀꯥꯏ ꯑꯇꯣꯏ ꯈꯔ ꯅꯪꯉꯅꯤ꯫ ꯏꯁ, ꯍꯔꯦ ꯍꯔꯦ꯫ ꯍꯥꯏ, ꯅꯪꯒꯤꯗꯣ ꯑꯩꯕꯨ ꯐꯨꯒꯦ ꯁꯤꯅꯤꯅꯦ꯫ ꯂꯥꯎ, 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 ꯊꯣꯔꯛꯎ ꯂꯥꯎꯅꯦ ꯃꯄꯥꯟꯗ꯫ ꯐꯨꯒꯅꯤ ꯍꯥꯏꯗꯣ ꯐꯨꯔꯣ ꯂꯥꯎꯅꯦ꯫ ꯍꯦꯔꯥ, ꯑꯩꯁꯤꯕꯨ ꯍꯅꯨꯔꯦ ꯀꯥꯏꯅ ꯅꯪꯅ ꯇꯔꯥꯏꯅ ꯉꯝꯒꯅꯤ ꯈꯟꯕ꯭ꯔꯣ? ꯅꯨꯡꯇꯤ ꯅꯨꯃꯤꯠ ꯈꯨꯗꯤꯡꯒꯤ ꯉꯥ ꯀꯦꯖꯤ 30-40 ꯏꯇꯣꯝꯇ ꯄꯨ ꯄꯨꯗꯨꯅ ꯀꯩꯊꯦꯜ ꯑꯁꯤꯗ ꯍꯪꯒꯠ ꯍꯟꯗ ꯆꯠꯄ ꯉꯝꯂꯤꯕꯤ ꯑꯩꯉꯣꯟꯗ ꯆꯤꯔꯤ ꯌꯥꯡꯒꯪꯕꯤ ꯅꯪꯅ ꯀꯩꯗꯧꯗꯣꯔꯤꯕ? ꯂꯥꯎ, ꯂꯥꯎ, ꯐꯨꯔꯣ ꯂꯥꯎꯅꯦ꯫ ꯌꯥꯝ ꯊꯨꯅꯅꯦ ꯃꯄꯥꯟꯗ ꯊꯣꯔꯛꯎ꯫ ꯅꯠꯇ꯭ꯔꯕꯗꯤꯅꯦ, ꯑꯩꯅ ꯁꯥꯎꯔꯛꯂꯕꯗꯤ ꯅꯪ ꯐꯃꯨꯡ ꯑꯗꯨꯗ ꯑꯗꯨꯝ ꯅꯝꯁꯤꯜꯂꯒ ꯍꯥꯠꯇꯣꯛꯄ ꯁꯣꯏꯔꯣꯏꯀꯣ ꯅꯪ ꯉꯁꯤ꯫ ꯍꯣ, ꯅꯝꯁꯤꯟꯕꯤꯔꯨ ꯂꯥꯛꯑꯣ, ꯅꯝꯁꯤꯟꯕꯤꯔꯨ ꯂꯥꯛꯑꯣ, ꯑꯝꯇ ꯂꯥꯛꯄꯤꯌꯣ, ꯉꯥꯏꯖꯔꯤꯌꯦ꯫ ꯅꯪꯒꯨꯝꯕꯤ ꯍꯅꯨꯕꯤ ꯑꯃꯒꯤꯗꯃꯛꯇ ꯑꯩꯒꯤ ꯇꯨꯝꯁꯤꯠ ꯀꯥꯏꯍꯟꯗꯨꯅ ꯃꯄꯥꯟꯗ ꯊꯣꯛꯄꯤꯔꯛꯀꯗꯕ ꯊꯕꯥ ꯅꯠꯇꯦ꯫ ꯅꯔꯤꯜ ꯂꯩꯔꯒꯗꯤ ꯀꯥꯗ ꯆꯪꯉꯛꯑꯒ ꯂꯝꯕꯥ ꯇꯧꯅꯁꯦ, ꯍꯅꯨꯕꯤ꯫ ꯍꯦꯔꯥ, ꯃꯁꯤ ꯃꯤ ꯎꯁꯤꯠ ꯃꯟꯗꯦꯗ꯫ ꯆꯪꯗꯗꯤ ꯆꯪꯂꯒ ꯊꯤꯛ ꯇꯧꯒꯦꯗ ꯉꯁꯤ ꯀꯩꯊꯦꯜꯒ ꯀꯥꯕ ꯀꯥꯗꯕ꯫ ꯁꯤꯖ ꯑꯩꯉꯣꯟꯗꯕꯨ ꯄꯦꯠ ꯄꯦꯠ ꯂꯥꯎꯕꯤ ꯃꯥꯅ ꯎꯁꯤꯠꯇꯕ꯫ ꯑꯁꯤ ꯍꯥꯏꯗꯨꯅ ꯁꯥꯎꯅ ꯃꯃꯧ ꯅꯨꯄꯤꯒꯤ ꯀꯥꯗ ꯆꯪꯂꯛꯏ꯫ ꯉꯁꯥꯏꯗꯒꯤ ꯃꯈꯣꯏ ꯑꯅꯤꯅ ꯈꯠꯅꯔꯤꯕꯗꯨ ꯃꯅꯤꯡꯗ ꯆꯪꯂꯨꯕ ꯇꯣꯝꯆꯥꯅ ꯂꯣꯏꯅ ꯇꯥꯔꯤꯕꯅꯤ꯫ ꯑꯗꯨꯅ ꯉꯁꯤꯗꯤ ꯃꯃꯥꯒ ꯊꯕꯥꯒ ꯐꯨꯅꯈꯤꯕ ꯇꯥꯔꯦ ꯈꯟꯗꯨꯅ ꯃꯅꯤꯡ ꯆꯪꯕ ꯑꯗꯨ ꯂꯣꯏꯕ ꯐꯥꯎꯕ ꯅꯪꯗꯅ ꯆꯦꯟꯊꯣꯔꯛꯂꯦ꯫ ꯑꯗꯨꯒ ꯃꯃꯥꯕꯨ ꯀꯥꯗ ꯆꯪꯂꯛꯀꯗꯕꯗꯒꯤ ꯈꯥꯝꯖꯤꯜꯂꯦ꯫ ꯑꯁ, ꯏꯃꯥ, ꯀꯩꯅꯣ ꯑꯉꯥꯡ ꯃꯆꯥꯗꯧꯅ ꯇꯧꯔꯤꯁꯤꯕꯣ? ꯌꯥꯔꯦꯁꯦ, ꯇꯣꯛꯑꯣ꯫ ꯅꯃꯧ ꯅꯨꯄꯤꯁꯦ ꯑꯩ ꯍꯥꯏꯒꯦꯕ, ꯃꯇꯝꯁꯦ ꯊꯦꯡꯉꯦ, ꯀꯩꯊꯦꯜ ꯀꯥꯅꯅꯕ ꯇꯧꯔꯣ꯫ ꯍꯩ, ꯀꯔꯤꯒꯤ ꯀꯩꯊꯦꯜ ꯀꯥꯕ? ꯅꯪꯒꯤ ꯅꯨꯄꯤ ꯑꯁꯤꯅ ꯑꯁꯨꯛ ꯌꯥꯝꯅ ꯑꯩꯉꯣꯟꯗ ꯎꯁꯤꯠ ꯊꯑꯣꯏꯗꯗꯅ ꯉꯥꯡꯂꯤꯕ ꯑꯁꯤ ꯐꯥꯎꯕ ꯅꯪꯗꯤ ꯇꯨꯃꯤꯟꯅ ꯂꯩꯔꯤꯕ ꯀꯔꯤꯒꯤꯅꯣ? ꯑꯗꯨꯒ ꯍꯧꯖꯤꯛꯇꯗ ꯑꯩꯅ ꯆꯪꯂꯛꯂꯒꯅ ꯅꯇꯨ ꯁꯣꯛꯈꯤꯕ ꯇꯥꯔꯦ ꯍꯥꯏꯗꯅ ꯈꯥꯝꯂꯤꯕꯅꯤꯅꯦ ꯍꯥ? ꯑꯁ, ꯏꯃꯥ, ꯑꯗꯨꯒꯤ ꯅꯠꯇꯦ ꯍꯥꯏꯕ꯫ ꯑꯩꯁꯦ ꯃꯅꯤꯡ ꯆꯪꯉꯨꯕꯅꯦ꯫ ꯑꯗꯨ ꯐꯥꯎꯕ ꯏꯃꯥꯒ ꯅꯃꯧ ꯅꯨꯄꯤꯒ ꯂꯥꯎꯅꯔꯛꯄꯗꯣ ꯇꯥꯕꯗꯒꯤ ꯐꯨꯅꯈꯤꯕ ꯇꯥꯔꯦ ꯈꯟꯗꯅ ꯆꯦꯟꯊꯣꯔꯛꯄꯅꯦ꯫ ꯋꯥꯈꯜꯗꯣ ꯌꯥꯔꯣꯏꯗ, ꯑꯗꯨꯃꯥꯏꯅ ꯈꯟꯖꯤꯜꯂꯗꯤ ꯏꯃꯥ꯫ ꯈꯟꯖꯤꯟꯗꯗꯤ ꯅꯔꯝꯆꯠ ꯑꯗꯨꯅꯅꯤ ꯈꯪꯉꯕ? ꯍꯩ, ꯑꯙꯥ ꯃꯣꯔꯥ, ꯅꯇꯨꯒꯤ ꯐꯅꯦꯛ ꯑꯗꯨ ꯅꯪꯅ ꯁꯦꯠꯆꯤꯜꯂꯨ꯫ ꯑꯗꯨꯒꯅꯦ, ꯄꯛꯆꯔꯗꯕꯅꯤ ꯏꯆꯥꯗꯤ꯫ ꯑꯁ, "ꯀꯗꯥꯏ ꯀꯗꯥꯏꯗꯒꯤ ꯋꯥꯅꯣ ꯏꯃꯥ? ꯃꯤꯅ ꯇꯥꯔꯒꯀꯣ ꯑꯩꯁꯦ ꯅꯣꯛꯅꯕꯗ ꯂꯣꯏꯔꯅꯤ꯫" "ꯑꯦ ꯑꯦ, ꯏꯀꯥꯏꯕꯒꯁꯨ ꯈꯪꯕ꯭ꯔꯣ ꯍꯥꯏꯁꯦ? ꯏꯆꯥꯕꯨ, ꯏꯆꯥꯒꯤ ꯃꯩꯗꯥꯁꯤꯕꯨ ꯅꯠꯇꯦ, ꯏꯀꯥꯏꯕꯒ ꯈꯪꯕ꯭ꯔꯣ?" "ꯌꯥꯔꯦꯕ ꯏꯃꯥ, ꯇꯣꯛꯄꯤꯔꯣꯁꯦ꯫ ꯅꯃꯧ ꯅꯨꯄꯤꯃꯛꯀꯤ ꯃꯇꯧꯃꯛꯅꯦ꯫ ꯑꯩ ꯍꯧꯗꯣꯛꯍꯧꯔꯒꯦ꯫ ꯏꯃꯥ, ꯊꯕꯛꯀꯗꯣ ꯆꯠꯄꯤꯔꯨꯔꯣ꯫ ꯉꯥꯒ ꯑꯝꯇ ꯐꯪꯍꯧꯗꯕ ꯇꯥꯔꯦ꯫" "ꯏꯕꯨꯡꯉꯣ, ꯅꯪꯒꯤ ꯅꯨꯄꯤꯁꯦ ꯑꯁꯨꯃꯥꯏꯅ ꯁꯨꯝ ꯇꯧꯔꯕꯗꯤꯅꯦ, ꯑꯩ ꯌꯥꯝ ꯁꯥꯎꯔꯛꯀꯅꯤ꯫ ꯑꯐ ꯐꯠꯇ ꯈꯪꯉꯛꯑꯣꯏꯀꯣ꯫ ꯑꯁꯦ, ꯍꯥꯏꯔꯦ ꯉꯥꯡꯂꯦ ꯍꯥꯏꯕꯒꯤꯁꯨ ꯂꯧꯗꯦ꯫ ꯃꯥꯒꯤ ꯐꯅꯅꯕ ꯍꯥꯏꯕꯅꯤ ꯍꯥꯏꯕꯒꯤꯁꯨ ꯈꯟꯗꯦ꯫ ꯃꯤꯅ ꯃꯔꯣꯜ ꯑꯃ ꯎꯁꯤꯠꯇ꯭ꯔꯤꯕ, ꯃꯉꯛ ꯃꯔꯨꯅ ꯃꯔꯣꯜ ꯑꯃ ꯆꯥꯎꯔꯤꯕ꯫ ꯑꯁꯦ, ꯋꯥꯡꯈꯠꯂꯤꯕ ꯃꯉꯛꯁꯝ ꯑꯁꯦ ꯅꯦꯠꯊꯗ꯭ꯔꯕꯗꯤ ꯌꯥꯔꯣꯏꯗꯧꯔꯤꯕꯅꯤ꯫" "ꯍꯣꯏꯅꯦ ꯏꯃꯥ, ꯑꯩꯁꯨ ꯈꯪꯉꯦꯕ꯫ ꯑꯗꯨ ꯈꯠꯅ ꯆꯩꯅꯔꯒ ꯐꯔꯗ꯭ꯔꯕ? ꯌꯥꯔꯦ ꯇꯣ, ꯑꯩ ꯉꯥꯡꯍꯧꯔꯒꯦ꯫ ꯑꯌꯨꯛ ꯑꯉꯟꯕꯁꯤꯗ ꯃꯤꯅ ꯀꯨꯝꯍꯩ ꯅꯨꯡꯉꯥꯏꯅꯕ ꯊꯕꯛ ꯑꯗꯣ ꯇꯧꯔꯒꯨꯝꯁꯦꯕ꯫ ꯑꯩꯅꯦ, ꯃꯥꯕꯨ ꯍꯧꯗꯣꯛꯂꯒ ꯊꯕꯛꯁꯦ ꯇꯧꯍꯜꯂꯒꯦ꯫" "ꯐꯔꯦ ꯐꯔꯦ, ꯑꯗꯨꯗꯤ ꯑꯩ ꯀꯩꯊꯦꯜ ꯀꯥꯅꯅꯕ ꯇꯧꯔꯒꯦꯀꯣ꯫ ꯍꯥꯏ, ꯑꯗꯨꯒꯅꯦ, ꯅꯪꯒꯤ ꯅꯨꯄꯤꯗꯣ ꯅꯝꯗꯨꯅ ꯍꯧꯗꯣꯛꯂꯒ ꯊꯕꯛꯁꯦ ꯃꯥꯅ ꯂꯣꯏꯅ ꯇꯧꯍꯜꯂꯨ꯫ ꯀꯔꯤꯒꯨꯝꯕ ꯑꯩꯅꯅꯦ, ꯂꯩꯀꯥꯏ ꯃꯤꯒꯤ ꯃꯆꯤꯟꯗꯒꯤ ꯅꯪꯅ ꯊꯕꯛꯁꯦ ꯇꯧꯏ ꯀꯥꯏꯅ ꯍꯦꯛ ꯇꯥꯔꯛꯑꯕ, ꯅꯪ ꯑꯩꯅꯅꯦ, ꯍꯥꯠꯇꯣꯛꯀꯗꯕꯅꯤꯀꯣ ꯅꯪ꯫" "ꯑꯁ, ꯇꯧꯔꯣꯏꯕ ꯏꯃꯥ, ꯀꯩꯅꯣ? ꯑꯩꯕꯨ ꯑꯗꯨꯃꯥꯏꯅ ꯇꯧꯕꯗꯧꯅ꯫" ꯃꯁꯤꯗꯒꯤ ꯁꯤꯖꯁꯨ ꯆꯠꯈ꯭ꯔꯦ, ꯑꯗꯨꯒ ꯇꯣꯝꯆꯥꯅ ꯑꯃꯨꯛ ꯃꯇꯣꯝꯇ ꯇꯞꯅ ꯍꯥꯏꯖꯔꯛꯏ, "ꯀꯩꯅꯣꯅꯦ ꯑꯩꯈꯣꯏ ꯃꯥꯁꯤꯕꯣ? ꯑꯩꯅ ꯍꯦꯛ ꯍꯦꯛ ꯏꯃꯨꯡꯒꯤ ꯋꯥꯏꯁꯤꯠ ꯋꯥꯏꯔꯝ ꯄꯨꯝꯕ ꯇꯧꯕꯁꯤꯕꯨ ꯈꯪꯉꯖꯥꯠꯂꯥ? ꯑꯁ, ꯂꯩꯀꯥꯏꯒꯤ ꯃꯤꯁꯤꯡꯁꯤꯁꯨꯕ, ꯃꯤꯒꯤ ꯁꯨꯃꯥꯡ ꯊꯦꯂꯣꯡꯗ ꯌꯦꯅꯈꯥ ꯄꯥꯎꯗꯥꯕꯤ ꯁꯥꯗꯨꯅ ꯅꯞꯂꯒ ꯌꯦꯡꯕꯁꯦ ꯌꯥꯝ ꯀꯟꯅꯔ ꯃꯥꯜꯂꯦ꯫ ꯑꯩꯕꯨ ꯑꯣꯟꯊꯣꯛꯅ ꯏꯀꯥꯏꯈ꯭ꯔꯦꯗꯀꯣ ꯃꯤꯒꯤ ꯃꯃꯥꯡꯗ꯫ ꯅꯨꯄꯤꯁꯤꯅ ꯃꯔꯣꯜ ꯑꯃ ꯃꯔꯤꯟ ꯇꯟꯕꯅꯤ꯫ ꯑꯁꯦ, ꯃꯁꯛ ꯐꯖꯃꯟꯕꯒꯤ ꯑꯩꯅ ꯉꯥꯎꯃꯟꯕꯒꯤ ꯂꯧꯔꯕꯅꯤꯀꯣ ꯑꯁꯦ꯫ ꯏꯁꯧꯅ ꯃꯔꯣꯜ ꯑꯃ ꯂꯥꯡꯉꯤꯕ, ꯁꯨꯅ ꯁꯨꯅꯤꯡꯗ꯭ꯔꯤꯕ꯫ ꯂꯝꯆꯠꯇꯒꯤ ꯁꯥꯖꯠꯇꯒꯤ ꯀꯩꯝꯇ ꯍꯦꯛ ꯂꯧꯈꯠꯄ ꯌꯥꯗꯕ ꯅꯨꯄꯤꯅꯦ꯫ ꯃꯁꯛꯇꯅꯤ ꯃꯥꯅ ꯐꯖꯔꯤꯕ ꯍꯥꯏꯕꯕꯨ꯫ ꯅꯨꯡꯁꯤꯕ ꯍꯥꯏꯕ ꯅꯨꯡꯁꯤꯕꯁꯤꯁꯨꯅꯦ, ꯑꯉꯛꯄꯅꯤꯀꯣ꯫ ꯑꯩꯅ ꯑꯩꯒꯤ ꯅꯨꯄꯤꯕꯨ ꯑꯁꯨꯛ ꯌꯥꯝꯅ ꯅꯨꯡꯁꯤꯔꯨꯔꯤꯕ ꯑꯁꯤꯅ ꯑꯩꯅ ꯏꯀꯥꯏ ꯏꯀꯤ ꯈꯪꯗꯅ ꯇꯧꯔꯤꯕ ꯉꯥꯛꯇꯅꯦꯕ꯫ ꯑꯩꯅ ꯇꯧꯔꯤ ꯁꯨꯃꯥꯏꯅ ꯃꯥꯒꯤ ꯃꯥꯒꯤ ꯅꯨꯄꯤꯕꯨ ꯅꯨꯡꯁꯤꯕ ꯅꯨꯄꯥ ꯃꯈꯩ ꯈꯔꯗꯤ ꯑꯗꯨꯝ ꯇꯧꯅꯔꯝꯒꯅꯤꯗ꯫ ꯑꯁ, ꯀꯥꯟꯅꯗꯦꯁꯦ꯫ ꯉꯁꯤꯗꯤ ꯑꯩꯒꯤ ꯅꯨꯄꯤꯁꯦ ꯑꯝꯇ ꯊꯦꯝꯗꯨꯅ ꯊꯕꯛꯁꯦ ꯇꯧꯍꯟꯒꯦ꯫ ꯅꯠꯇ꯭ꯔꯕꯗꯤ ꯅꯣꯡꯁꯨ ꯉꯥꯟꯗꯧꯔꯦ꯫ ꯃꯤꯅ ꯎꯔꯒ ꯑꯩꯁꯦ ꯐꯅ ꯑꯝꯇ ꯍꯥꯏꯅꯔꯔꯣꯏ꯫ ꯑꯁꯤ ꯈꯟꯗꯨꯅ ꯇꯣꯝꯆꯥꯗꯣ ꯃꯈꯣꯏꯒꯤ ꯀꯥꯗ ꯆꯪꯗꯨꯅ ꯊꯕꯥꯕꯨ ꯍꯧꯗꯣꯔꯛꯏ꯫ "ꯊꯕꯥ, ꯊꯕꯥ, ꯅꯪꯕꯨ ꯇꯥꯔꯤꯕꯣ?" "ꯀꯩꯅꯣ ꯅꯨꯄꯥ, ꯅꯈꯣꯏ ꯅꯃꯥ ꯅꯆꯥ ꯆꯪꯗꯅ ꯉꯁꯥꯏꯗꯒꯤ ꯑꯩꯉꯣꯟꯗ ꯑꯣꯠꯂꯤꯁꯦ ꯀꯩꯒꯤꯅꯣ ꯍꯥꯏꯕꯅꯤ? ꯑꯩꯁꯤꯕꯨ ꯀꯩ ꯑꯣꯏꯅ ꯎꯒꯦ? ꯑꯩꯁꯦ ꯃꯤ ꯅꯠꯇ꯭ꯔꯕꯣ? ꯍꯨꯏ ꯍꯧꯗꯣꯡꯂꯕ?" "ꯑꯁ, ꯇꯨꯝꯕ ꯍꯧꯗꯣꯛꯄꯁꯤꯕꯨ ꯍꯨꯏ ꯍꯧꯗꯣꯡꯗ ꯍꯧꯗꯣꯛꯅꯕ꯭ꯔꯥ? ꯅꯪꯅ ꯉꯥꯡꯉꯤꯗꯨꯕꯨ ꯅꯪꯒꯤ ꯄ꯭ꯔꯃꯥꯟ ꯑꯗꯨ ꯅꯥꯇꯩ ꯑꯃ ꯏꯆꯥ ꯆꯥꯗ꯭ꯔꯦꯀꯣ ꯏꯕꯦꯝꯃ꯫ ꯑꯗꯨꯒ ꯀꯩꯅꯣ ꯅꯪꯅ ꯏꯃꯥꯒ ꯑꯩꯒꯅ ꯑꯣꯠꯂꯦ ꯍꯥꯏꯁꯤꯕꯣ? ꯑꯩꯅ ꯅꯪꯒꯤ ꯃꯤꯆꯪ ꯆꯪꯂꯒ ꯏꯃꯥꯅ ꯐꯨꯒꯗꯕꯗꯨꯁꯨ ꯈꯥꯝꯗꯣꯛꯄꯤꯔꯦ꯫ ꯃꯁꯤꯗ ꯅꯪꯅ ꯑꯩꯉꯣꯟꯗ ꯑꯃꯨꯛ ꯑꯣꯟꯁꯤꯜꯂꯛꯏꯁꯤꯅ ꯀꯩꯒꯤ?" "ꯍꯣ, ꯍꯨꯏ ꯍꯧꯗꯣꯡ ꯑꯣꯏꯅ ꯈꯟꯕꯩ ꯅꯠꯇ꯭ꯔꯣ ꯑꯩꯁꯦ ꯉꯥꯏꯍꯥꯛꯇ ꯄꯣꯊꯥꯔꯒ ꯂꯩꯕ ꯌꯥꯗ꯭ꯔꯤꯁꯦ? ꯅꯈꯣꯏ ꯅꯃꯥꯅ ꯍꯧꯖꯤꯛ ꯉꯥꯡꯂꯝꯂꯤꯕ ꯋꯥꯍꯩ ꯈꯣꯟꯗꯥ ꯑꯗꯣ ꯅꯪꯁꯨ ꯇꯥꯍꯧꯕ ꯅꯠꯇ꯭ꯔꯣ? ꯃꯗꯨꯗ ꯑꯩꯅ ꯁꯣꯏꯔꯤꯁꯤꯅ ꯀꯔꯤꯅꯣꯕ?" "ꯑꯗꯨꯗꯤ ꯏꯃꯥꯅ ꯍꯥꯏꯗꯨ ꯆꯨꯝꯗ꯭ꯔꯣ? ꯃꯧ ꯑꯃ ꯑꯣꯏꯔꯗꯤ ꯃꯧꯒꯤ ꯂꯝꯆꯠ ꯁꯥꯖꯠꯇꯨ ꯆꯠꯂꯣ ꯍꯥꯏꯕꯅꯤ꯫ ꯅꯪꯗꯤ ꯃꯧ ꯑꯃ ꯑꯣꯏꯕꯒꯤ ꯁꯥꯖꯠ ꯅꯊꯧꯗꯤ ꯁꯨꯛꯇꯧ ꯇꯧꯗꯦ꯫ ꯑꯗꯨꯅꯗꯤ ꯉꯥꯡꯉꯛꯄ ꯇꯥꯕꯅꯤ꯫ ꯑꯇꯩ ꯂꯥꯏꯔꯤꯁꯦ, ꯑꯩꯅ ꯑꯌꯨꯛ ꯈꯨꯗꯤꯡꯒꯤ ꯊꯕꯛ ꯄꯨꯝꯕ ꯇꯧꯕꯁꯦ ꯃꯤꯅ ꯎꯅꯕ ꯌꯥꯎꯕ ꯃꯥꯜꯂꯤꯅꯦꯍꯦ꯫ ꯑꯩꯅ ꯏꯀꯥꯏꯕꯅ ꯂꯣꯏꯔꯦ꯫ ꯉꯁꯤꯗꯤ ꯃꯇꯝꯁꯨ ꯊꯦꯡꯖꯤꯟꯈ꯭ꯔꯦ, ꯅꯣꯡꯉꯥꯟꯕ ꯍꯧꯔꯛꯂꯦꯕ꯫ ꯑꯗꯨꯅ ꯊꯕꯛ ꯃꯌꯥꯝꯁꯦ ꯅꯪ ꯑꯝꯇ ꯇꯧ ꯂꯥꯎ꯫" "ꯑꯦ, ꯀꯔꯤ? ꯀꯩꯅꯣ ꯑꯗꯨꯅ ꯑꯃꯨꯛ? ꯅꯈꯣꯏ ꯅꯃꯥ ꯆꯤꯟꯊꯤꯕꯤꯗꯨꯅ ꯍꯥꯏꯔꯝꯃꯤꯔꯣ? ꯉꯥꯏꯈꯣꯅꯦ ꯅꯨꯄꯥ, ꯅꯪꯅ ꯑꯩꯁꯦ ꯏꯈꯨꯠꯇ ꯍꯥꯝꯗꯨꯅ ꯄꯤꯖꯒꯅꯤ ꯍꯥꯏꯕꯗ ꯊꯕꯛꯀ ꯑꯃꯠꯇ ꯇꯧꯍꯜꯂꯣꯏ ꯍꯥꯏꯗꯨꯅ ꯌꯨꯝ ꯑꯁꯤꯗ ꯄꯨꯔꯛꯈꯤꯕ ꯅꯠꯇ꯭ꯔꯣ? ꯑꯗꯨꯒ ꯑꯩꯉꯣꯟꯗ ꯊꯕꯛ ꯇꯧ ꯍꯥꯏꯁꯦ ꯀꯩꯒꯤꯅꯣꯕ? ꯑꯝꯇ ꯍꯥꯏꯔꯛꯎꯅꯦ꯫" "ꯍꯦꯔꯥ, ꯑꯗꯨꯗꯤ ꯁꯨꯝ ꯅꯪꯕꯨ ꯅꯨꯡꯁꯤꯗꯨꯅ ꯍꯥꯏꯈꯤꯕꯩ ꯋꯥꯅꯤ꯫ ꯑꯗꯨꯗ ꯑꯗꯨꯝ ꯈꯜꯂꯒ ꯇꯧꯔꯗꯤ ꯀꯃꯥꯏꯅ ꯇꯧꯗꯣꯏꯅꯣ? ꯅꯠꯇꯦ, ꯊꯕꯥ, ꯅꯪꯁꯤꯕꯨ ꯑꯩꯅ ꯍꯥꯏꯈꯤꯕ ꯋꯥꯍꯩ ꯑꯗꯨꯅ ꯅꯪꯉꯣꯟꯗ ꯍꯔꯥꯎꯅ ꯌꯥꯅ ꯂꯩꯔꯛꯂꯤꯔꯕ?" "ꯅꯠꯇ꯭ꯔꯗꯤ ꯑꯩꯗꯤ ꯅꯪꯉꯣꯟꯗ ꯀꯩꯒꯤ ꯂꯩꯗꯣꯏꯕ? ꯁꯛꯇꯥ ꯊꯤ, ꯀꯨꯆꯨ ꯃꯨꯕ ꯅꯪꯉꯣꯟꯗ꯫ ꯑꯁꯨꯛ ꯌꯥꯝꯅ ꯐꯖꯈ꯭ꯔꯕꯤ ꯑꯩꯅ ꯂꯩꯔꯛꯏꯁꯦ ꯅꯨꯡꯉꯥꯏꯅ ꯍꯤꯡꯒꯅꯤ ꯈꯟꯗꯨꯅ ꯂꯩꯔꯛꯄꯅꯤ꯫ ꯅꯠꯇ꯭ꯔꯕꯗꯤꯅꯦ, ꯀꯩꯗꯧꯕꯒꯤ ꯅꯪꯉꯣꯟꯗ ꯂꯩꯖꯗꯣꯏꯕ? ꯀꯥꯟꯅꯗꯦ ꯅꯨꯄꯥ, ꯋꯥꯊꯤ ꯋꯥꯔꯦꯝ ꯌꯥꯝꯅ ꯇꯧꯒꯅꯨ꯫ ꯑꯩ ꯇꯨꯝꯁꯤꯠ ꯐꯥꯗꯅꯕ ꯇꯧꯔꯛꯀꯅꯨꯀꯣ꯫ ꯊꯕꯛꯀꯗꯣ ꯇꯧꯔꯨꯔꯣ, ꯑꯗꯨꯒ ꯆꯥꯛꯇꯣ ꯉꯟꯅ ꯊꯣꯡꯗꯣꯛꯄꯤꯔꯛꯑꯣ꯫ ꯑꯩꯅꯦ, ꯂꯩꯀꯥꯏꯗ ꯊꯕꯛ ꯆꯠꯀꯗꯕ ꯌꯥꯝ ꯂꯩ꯫" "ꯊꯕꯥ, ꯅꯪꯕꯨ ꯋꯥꯈꯜꯗꯣ ꯈꯖꯤꯛꯇ ꯇꯥꯔꯣ ꯀꯩꯗꯧꯒꯦ? ꯑꯩꯁꯦ ꯅꯪꯒꯤ ꯅꯨꯄꯥꯅꯤ꯫ ꯅꯪꯅ ꯑꯗꯨꯃꯥꯏꯅ ꯇꯧꯔꯒ ꯃꯤꯌꯥꯝ ꯃꯃꯥꯡꯗ ꯀꯩꯝꯇ ꯏꯀꯥꯏꯕ ꯈꯪꯗ꯭ꯔꯕꯣ ꯅꯪꯕꯣ?" "ꯀꯩꯗꯧꯕꯩ ꯏꯀꯥꯏꯗꯣꯏꯅꯣ? ꯃꯋꯥ ꯑꯝꯇ ꯂꯧꯗꯦ ꯑꯩꯅ꯫" "ꯑꯁ, ꯅꯪꯁꯤꯗꯤ꯫ ꯑꯗꯣ ꯐꯔꯦꯁꯦ, ꯊꯕꯛꯇꯨꯁꯨ ꯑꯩ ꯇꯧꯔꯒꯦ, ꯆꯥꯛꯁꯨ ꯊꯣꯡꯉꯒꯦ꯫ ꯑꯗꯨꯒ ꯅꯪꯅ ꯂꯩꯀꯥꯏ ꯀꯣꯏꯕꯗꯨꯗꯤ ꯌꯥꯔꯣꯏꯀꯣ?" "ꯅꯪꯅ ꯑꯩꯅ ꯇꯧꯕ ꯊꯕꯛ ꯈꯨꯗꯤꯡ ꯁꯨꯝ ꯌꯦꯡꯁꯤꯜꯂꯤꯁꯦ ꯀꯩꯒꯤꯅꯣ? ꯌꯨꯝ ꯑꯁꯤꯗ ꯀꯔꯤ ꯇꯧꯔꯒ ꯂꯩꯌꯣ ꯍꯥꯏꯕꯅꯣꯕ ꯑꯩꯕꯣ?" "ꯑꯦ, ꯌꯨꯝꯒꯤ ꯊꯕꯛ ꯃꯌꯥꯝ ꯑꯃ ꯂꯩꯔꯤꯁꯤꯗꯤ꯫ ꯅꯪꯅ ꯇꯧꯅꯤꯡꯉꯥꯏ ꯂꯩꯇꯦ ꯍꯥꯏꯔꯗꯤ ꯅꯪꯕꯨ ꯉꯥꯎꯔꯕꯣ?" ꯑꯩꯅꯦ ꯉꯁꯤ ꯈꯣꯏꯗꯧꯁꯦ ꯌꯥꯝ ꯁꯥꯎꯅꯤꯡꯉꯛꯀꯗꯧꯔꯤꯗ꯫ ꯉꯁꯤꯀꯣ, ꯑꯩ ꯏꯄꯥꯝꯗ ꯍꯦꯛ ꯆꯠꯈꯤꯅꯤꯀꯣ ꯉꯁꯤ꯫ ꯑꯦ, ꯉꯥꯏꯈꯣꯍꯦ꯫ ꯅꯪꯅ ꯁꯥꯎꯒꯟꯕꯁꯤꯅ ꯋꯥ ꯑꯝꯇ ꯍꯥꯏꯕ ꯌꯥꯗꯦ꯫ ꯅꯄꯥꯝ ꯆꯠꯀꯦꯗ ꯍꯥꯏ꯫ ꯑꯩꯅꯦ, ꯌꯥꯔꯦꯁꯦ, ꯑꯩ ꯇꯧꯖꯔꯨꯔꯒꯦ ꯊꯕꯛꯀ꯫" ꯑꯁꯤ ꯍꯥꯏꯗꯨꯅ ꯇꯣꯝꯆꯥꯗꯨ ꯏꯃꯨꯡꯒꯤ ꯊꯕꯛ ꯄꯨꯝꯕ ꯃꯥꯅ ꯑꯣꯏꯅ ꯁꯤꯠ ꯅꯥꯟꯅ ꯇꯧꯈ꯭ꯔꯦ꯫ ꯃꯍꯥꯛꯁꯨ ꯃꯥꯅ ꯇꯧꯔꯤꯕ ꯑꯁꯤ ꯂꯥꯜꯂꯦ ꯍꯥꯏꯕꯗꯤ ꯈꯪꯖꯔꯤꯕꯅꯤ꯫ ꯑꯗꯨꯕꯨ ꯃꯥꯒꯤ ꯅꯨꯄꯤꯕꯨ ꯅꯨꯡꯁꯤꯕ ꯍꯦꯟꯃꯟꯈꯤꯕꯅ ꯃꯄꯥꯝꯗ ꯆꯠꯈꯤꯒꯅꯤ ꯈꯟꯗꯨꯅ ꯃꯥꯅ ꯑꯣꯏꯅ ꯂꯣꯏꯅꯃꯛ ꯇꯧꯔꯤꯕꯅꯤ꯫ ꯅꯣꯡꯃꯒꯤ ꯅꯨꯃꯤꯠꯅꯤ꯫ ꯇꯣꯝꯆꯥ ꯃꯈꯣꯏꯒꯤ ꯃꯅꯤꯡꯒꯤ ꯄꯨꯈ꯭ꯔꯤ ꯑꯗꯨꯗ ꯐꯤ ꯈꯔ ꯁꯨꯗꯨꯅ ꯂꯩꯔꯤ꯫ ꯃꯥꯅ ꯑꯁꯨꯝ ꯐꯤꯁꯤꯡ ꯑꯗꯨ ꯃꯊꯪ ꯃꯊꯪ ꯁꯨꯔꯛꯄꯗ ꯃꯥꯒꯤ ꯅꯨꯄꯤꯒꯤ ꯐꯅꯦꯛꯁꯨ ꯃꯔꯛ ꯑꯗꯨꯗ ꯌꯥꯎꯔꯝꯂꯦ꯫ ꯃꯇꯧ ꯑꯗꯨꯗ ꯇꯣꯝꯆꯥꯅ ꯈꯟꯖꯩ, "ꯃꯁꯤꯒꯤ ꯅꯨꯄꯤꯁꯦ ꯃꯥꯒꯤ ꯐꯅꯦꯛꯁꯤ ꯐꯥꯎꯕꯗꯤ ꯃꯁꯥꯅ ꯁꯨꯖꯕ ꯌꯥꯕꯅꯤ꯫ ꯑꯇꯩ ꯑꯇꯩ ꯃꯐꯤ ꯃꯔꯣꯜꯅ ꯈꯔ ꯐꯈ꯭ꯔꯦ꯫ ꯅꯠꯇꯦ, ꯑꯁꯤꯕꯨ ꯑꯩꯕꯨ ꯃꯤꯅ ꯎꯔꯒ ꯀꯔꯤ ꯍꯥꯏꯅꯗꯣꯏꯅꯣ? ꯑꯁ, ꯃꯤ ꯄꯣꯡ ꯎꯗ꯭ꯔꯤꯉꯩꯁꯤꯗꯅꯦ, ꯑꯝꯇ ꯊꯨꯅ ꯐꯤꯁꯦ ꯁꯨꯗꯣꯛꯍꯧꯕ ꯂꯣꯏꯈꯤꯒꯦ꯫ ꯑꯗꯨ ꯅꯠꯇ꯭ꯔꯕꯗꯤ ꯑꯩ ꯁꯣꯏꯗꯅ ꯆꯣꯞꯅꯕ ꯇꯥꯔꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯃꯀꯦ ꯁꯦꯝ ꯁꯦꯝꯗꯨꯅ ꯂꯩꯔꯒ ꯀꯔꯤꯅꯣ ꯈꯪꯗꯦꯗ ꯃꯥꯅ ꯈꯜꯂꯤꯁꯦ꯫ ꯀꯔꯝ ꯀꯥꯟꯗꯕꯨ ꯋꯥꯈꯜ ꯇꯥꯔꯛꯀꯗꯣꯏꯅꯣ ꯈꯪꯗꯦ ꯇꯧꯔꯤꯁꯦ꯫ ꯃꯥꯊ ꯋꯥꯈꯜ ꯇꯥꯔꯛꯂꯕꯗꯤ ꯄꯨꯝꯅꯃꯛ ꯐꯔꯗꯕꯅꯤ꯫ ꯏꯃꯥꯁꯨ ꯏꯁꯧ ꯂꯥꯡꯉꯔꯣꯏ, ꯏꯃꯨꯡꯁꯨ ꯏꯔꯥꯡ ꯊꯣꯛꯑꯔꯣꯏ꯫ ꯁꯥꯟꯇꯤ ꯂꯩꯅ ꯅꯨꯡꯉꯥꯏꯅ ꯏꯪꯅ ꯆꯤꯛꯅ ꯄꯥꯜꯂꯒꯗꯕꯅꯤ꯫" ꯑꯁꯨꯝꯅ ꯉꯥꯡꯅ ꯉꯥꯡꯅ ꯐꯤꯔꯣꯜ ꯃꯌꯥꯝ ꯑꯗꯨ ꯁꯨꯕ ꯂꯣꯏꯁꯤꯟꯈ꯭ꯔꯦ꯫ ꯑꯗꯨꯒ ꯃꯍꯥꯛꯅ ꯏꯃꯨꯡꯗ ꯆꯪꯂꯛꯄ ꯃꯇꯝꯗꯗꯤ ꯃꯥꯒꯤ ꯅꯨꯄꯤ ꯊꯕꯥꯗꯨ ꯃꯤꯡꯁꯦꯜ ꯃꯃꯥꯡꯗ ꯃꯀꯦ ꯁꯦꯝꯗꯨꯅ ꯂꯩꯔꯝꯃꯤ꯫ ꯑꯗꯨ ꯎꯕꯗ ꯇꯣꯝꯆꯥꯅ ꯍꯥꯏꯔꯛꯏ, "ꯑꯦ, ꯅꯨꯡꯊꯤꯜꯒꯤ ꯅꯨꯃꯤꯠ ꯆꯞ ꯌꯨꯡꯂꯀꯥꯟꯁꯤꯗ ꯅꯪꯗꯤ ꯃꯀꯦ ꯁꯦꯝꯃꯤꯗꯨꯅ ꯀꯗꯥꯏꯗ ꯑꯃꯨꯛ ꯆꯠꯀꯦ ꯍꯥꯏꯅꯣ?" "ꯀꯩꯅꯣ ꯅꯨꯄꯥ, ꯅꯪꯅ ꯇꯨꯝꯕ ꯆꯥꯕ ꯀꯦꯕꯗ ꯑꯁꯨꯛ ꯌꯥꯝ ꯌꯦꯡꯁꯤꯜꯂꯤꯁꯦ? ꯀꯣꯏꯕ ꯆꯠꯀꯦ ꯍꯥꯏꯗꯅ ꯀꯦꯔꯤꯕꯅꯤ꯫ ꯅꯪ ꯑꯩꯕꯨ ꯊꯤꯡꯒꯦ ꯍꯥꯏꯔꯣ? ꯑꯗꯨ ꯍꯪꯂꯤꯗꯣ ꯀꯩꯒꯤꯅꯣꯕ? ꯅꯃꯥ ꯏꯕꯦꯝꯃꯗꯨꯅ ꯑꯩꯁꯦ ꯃꯄꯥꯟ ꯊꯣꯛꯍꯜꯂꯝꯒꯅꯨꯅ ꯍꯥꯏꯔꯝꯕ꯭ꯔꯣ? ꯏꯍꯦ, ꯋꯥꯍꯩ ꯈꯨꯗꯤꯡꯒꯤ ꯏꯃꯥꯗꯗ ꯏꯟꯁꯤꯜꯂꯕꯣꯏ ꯅꯤꯡꯕ ꯅꯪꯒꯤ ꯋꯥꯈꯜ ꯑꯗꯣ ꯈꯔꯁꯨ ꯊꯥꯗꯣꯛ ꯀꯩꯗꯧꯔꯒꯦ? ꯑꯗꯨꯒ ꯏꯃꯥꯅ ꯍꯥꯏꯔꯤꯕ ꯉꯥꯡꯂꯤꯕ ꯄꯨꯝꯕ ꯅꯪꯒꯤ ꯑꯃꯗꯤ ꯑꯩꯒꯤ ꯌꯥꯏꯐꯅꯕ ꯉꯥꯛꯇꯅꯤ꯫ ꯅꯪꯅ ꯋꯥꯈꯜ ꯇꯥꯔꯒꯕꯨ ꯏꯃꯥꯅ ꯑꯗꯨꯃꯥꯏꯅ ꯉꯥꯡꯕ ꯌꯥꯕ꯭ꯔꯣ? ꯑꯗꯨꯒ ꯊꯕꯥ, ꯅꯪꯅ ꯆꯠꯇꯣꯏꯗꯣ ꯀꯗꯥꯏꯗꯅꯣ? ꯆꯠꯈꯤꯅꯨ꯫ ꯆꯠꯀꯦ ꯍꯥꯏꯔꯁꯨꯅꯦ, ꯍꯣꯔꯦꯟ ꯃꯇꯝ ꯆꯥꯔꯕ ꯀꯥꯟꯗ ꯆꯠꯂꯣ꯫ ꯍꯧꯖꯤꯛꯇꯤ ꯅꯨꯃꯤꯠꯁꯦ ꯆꯞ ꯌꯨꯡꯉꯤ꯫ ꯃꯤ ꯀꯅꯥꯝꯇ ꯂꯝꯕꯤ ꯁꯣꯔꯣꯛꯇ ꯆꯠꯅꯗꯦ꯫ ꯃꯊꯧ ꯂꯩꯇꯕ, ꯃꯤꯋꯥ ꯉꯥꯡꯅꯒꯟꯕ ꯃꯈꯣꯏ ꯈꯔꯇꯃꯛ ꯆꯠꯄ ꯅꯠꯇꯅ ꯑꯇꯩ ꯀꯅꯥꯝꯇ ꯆꯠꯇꯦ꯫ ꯑꯦ, ꯅꯨꯄꯥ, ꯅꯪꯅ ꯍꯥꯏꯔꯤꯁꯦ ꯑꯩꯁꯦ ꯃꯤꯋꯥ ꯉꯥꯡꯅꯕ ꯆꯠꯂꯤꯅꯤ ꯁꯤꯔꯣ? ꯑꯩꯁꯨ ꯑꯗꯨꯃꯛꯇꯤ ꯍꯥꯏꯗꯦꯗꯅ꯫ ꯅꯪ ꯆꯠꯈꯤꯅꯨ꯫ ꯌꯨꯝꯁꯤꯗ ꯑꯗꯨꯃꯛ ꯂꯦꯡꯗꯅ ꯂꯩꯌꯨ꯫ ꯅꯨꯄꯤꯅ ꯑꯗꯨꯝꯅ ꯀꯣꯏꯆꯠ ꯆꯠꯄꯗꯣ ꯑꯩ ꯀꯌꯥ ꯄꯥꯝꯗꯦ꯫ ꯏꯃꯥꯅꯁꯨ ꯌꯥꯗꯦ꯫ ꯑꯗꯨꯅ ꯅꯪ ꯉꯁꯤꯗꯤ ꯆꯠꯈ꯭ꯔꯅꯨ꯫" "ꯅꯠꯇꯦ ꯅꯨꯄꯥ, ꯑꯩꯁꯦ ꯅꯪꯒꯤ ꯅꯨꯄꯤꯅꯤ, ꯌꯨꯝ ꯑꯁꯤꯒꯤ ꯃꯧꯅꯤ ꯍꯥꯏꯗꯅ ꯏꯃꯨꯡꯗꯗ ꯑꯗꯨꯝ ꯅꯝꯁꯤꯟꯗꯨꯅ ꯊꯝꯒꯅꯤ ꯍꯥꯏꯕꯒꯤ ꯋꯥꯈꯜꯗꯣ ꯊꯥꯗꯣꯛꯎ꯫ ꯅꯪ ꯑꯩ ꯀꯔꯤ ꯍꯥꯏꯅꯔꯒ ꯌꯨꯝ ꯄꯥꯟꯃꯤꯟꯅꯔꯛꯈꯤꯒꯦ ꯍꯥꯏꯕꯗꯣ ꯑꯗꯨꯁꯨ ꯅꯪ ꯈꯔ ꯅꯤꯡꯁꯤꯡꯉꯨ꯫ ꯑꯩꯅ ꯂꯩꯀꯥꯏ ꯈꯔ ꯊꯣꯛꯄꯁꯤꯗ ꯅꯈꯣꯏꯅ ꯑꯁꯨꯛ ꯌꯥꯝꯅ ꯌꯦꯡꯁꯤꯜꯂꯤꯁꯦ ꯀꯩꯒꯤꯅꯣ? ꯑꯩꯅ ꯀꯔꯤ ꯑꯁꯣꯏꯕ ꯑꯔꯥꯟꯕ ꯐꯠꯇꯕ ꯊꯕꯛ ꯇꯧꯔꯒꯦ? ꯅꯈꯣꯏꯒꯤ ꯃꯥꯏ ꯐꯨꯅꯅꯕ ꯀꯔꯤ ꯇꯧꯔꯒꯦ ꯍꯥꯏꯕꯅꯤꯗ?" "ꯑꯁ, ꯅꯨꯄꯤ, ꯅꯪꯅ ꯋꯥꯈꯜꯗꯣ ꯑꯥ ꯌꯧꯅ ꯈꯟꯖꯤꯟꯈ꯭ꯔꯦ꯫ ꯃꯧ ꯑꯃ ꯑꯣꯏꯔꯗꯤ ꯏꯪꯅ ꯇꯞꯅ ꯃꯥꯒꯤ ꯏꯃꯨꯡ ꯑꯗꯨꯕꯨ ꯀꯣꯏꯗꯅ ꯂꯩꯕ ꯅꯨꯄꯤꯗꯨꯅꯤ ꯌꯨꯝꯕꯨꯔꯦꯝꯕꯤ ꯍꯥꯏꯔꯤꯁꯦ꯫ ꯅꯪꯅ ꯂꯩꯀꯥꯏ ꯀꯣꯏꯔꯒ ꯃꯤꯒꯤ ꯋꯥ ꯑꯃꯒꯤꯁꯨ ꯑꯃꯒꯤꯁꯨ ꯉꯥꯡꯅꯕꯗꯣ, ꯅꯣꯡꯃꯗꯤ ꯅꯪꯁꯨ ꯑꯩꯁꯨ, ꯑꯗꯨꯒ ꯏꯃꯨꯡꯁꯦ ꯏꯀꯥꯏꯕ ꯅꯪꯉꯛꯀꯅꯤ꯫ ꯑꯗꯨꯅ ꯑꯁꯣꯏꯕ ꯊꯧꯗꯣꯛ ꯊꯣꯛꯇ꯭ꯔꯤꯉꯩꯗ ꯍꯥꯟꯅ ꯁꯦꯝꯗꯣꯛꯍꯧꯁꯦ ꯍꯥꯏꯕꯅꯤꯅꯦ ꯅꯪꯕꯣ꯫" "ꯍꯣ, ꯑꯩꯗꯤꯅꯦ, ꯏꯁꯥꯅ ꯈꯪꯅ ꯑꯁꯣꯏꯕ ꯑꯔꯥꯟꯕ ꯈꯣꯡꯊꯥꯡꯗꯒꯤꯗꯤ ꯊꯥꯡꯖꯟꯗꯦ꯫ ꯑꯗꯨꯅ ꯁꯦꯝꯗꯣꯛꯅꯤꯡꯉꯥꯏ ꯃꯊꯧ ꯇꯥꯗꯦ꯫ ꯁꯦꯝꯗꯣꯛꯀꯗꯕꯗꯤ ꯅꯈꯣꯏ ꯅꯃꯥ ꯅꯆꯥꯅꯤ꯫ ꯅꯈꯣꯏ ꯑꯅꯤꯕꯨ ꯑꯩꯅ ꯐꯅ ꯈꯟꯕ ꯉꯝꯗ꯭ꯔꯤꯕ, ꯑꯗꯨꯒ ꯑꯩꯒꯤ ꯈꯣꯡꯊꯥꯡ ꯈꯨꯗꯤꯡ ꯌꯦꯡꯁꯤꯟꯕ ꯑꯗꯣ ꯈꯔ ꯂꯦꯞꯄꯣ꯫ ꯃꯇꯝ ꯑꯗꯨꯗꯅꯦ ꯏꯃꯨꯡ ꯑꯁꯦ ꯁꯥꯟꯇꯤ ꯐꯪꯒꯅꯤ꯫ ꯊꯕꯛ ꯑꯃ ꯆꯠꯊꯣꯛ ꯈꯣꯠꯇꯣꯛꯑꯝꯗꯥꯏꯗ ꯃꯤꯒꯤ ꯗꯥꯎꯕꯨ ꯄꯠ ꯄꯠ ꯊꯠꯄꯁꯦ ꯅꯈꯣꯏ ꯅꯃꯥ ꯅꯆꯥ ꯌꯥꯝ ꯍꯩ꯫ ꯐꯩ ꯐꯩ, ꯑꯗꯨꯕꯨꯗꯤꯅꯦ, ꯑꯩꯅ ꯑꯃꯨꯛ ꯅꯈꯣꯏꯗ ꯀꯔꯤ ꯇꯧꯔꯛꯀꯦ ꯌꯦꯡꯉꯨꯕ ꯅꯣꯏ꯫" ꯑꯁꯤ ꯍꯥꯏꯗꯨꯅ ꯊꯕꯥꯗꯨ ꯃꯐꯤ ꯅꯥꯟꯅ ꯁꯦꯝꯗꯨꯅ ꯊꯣꯛꯈ꯭ꯔꯦ꯫ ꯃꯥꯒꯤ ꯅꯨꯄꯥ ꯇꯣꯝꯆꯥꯁꯨ ꯊꯕꯥꯒꯤ ꯃꯇꯧ ꯑꯗꯨꯗ ꯀꯔꯤꯁꯨ ꯍꯥꯏꯖꯕ ꯉꯝꯂꯝꯗꯦ꯫ ꯑꯁꯨꯝꯅ ꯁꯨꯝ ꯂꯥꯛꯄꯅ ꯊꯕꯥꯅ ꯈꯔ ꯂꯥꯞꯇꯛꯅ ꯃꯈꯣꯏ ꯂꯩꯀꯥꯏꯒꯤ ꯃꯅꯥꯎꯅꯨꯄꯥ ꯊꯣꯛꯄ ꯇꯣꯝꯕ ꯀꯧꯕ ꯑꯃꯒ ꯅꯨꯄꯥ ꯑꯃꯒ ꯃꯁꯛ ꯈꯪꯗꯕ ꯄꯥꯈꯪ ꯑꯃꯒ ꯂꯥꯛꯂꯤꯕꯗꯨ ꯎꯔꯝꯃꯤ꯫ ꯊꯕꯥꯗ ꯇꯣꯝꯕꯒꯤ ꯃꯔꯨꯞ ꯑꯗꯨ ꯎꯔꯨꯕꯗ ꯃꯁꯥꯗ ꯍꯥꯏꯐꯝ ꯈꯪꯗꯅ ꯅꯨꯡꯁꯤꯕ ꯉꯥꯎꯖꯕ ꯑꯃ ꯐꯥꯎꯔꯝꯃꯤ꯫ ꯃꯥꯒꯤ ꯐꯖꯔꯕ ꯁꯑꯣꯡ ꯁꯕꯥꯟ, ꯅꯨꯄꯥ ꯃꯥꯟꯖꯕ ꯃꯇꯧ ꯑꯗꯨꯗ ꯃꯍꯥꯛ ꯑꯁꯤ ꯃꯧꯅꯤ ꯍꯥꯏꯕ ꯀꯥꯎꯈ꯭ꯔꯦ꯫ ꯏꯊꯛ ꯏꯔꯥꯡ ꯄꯨꯕ ꯃꯍꯥꯛꯀꯤ ꯊꯃꯣꯏ ꯑꯗꯨ ꯌꯦꯅꯤꯡ ꯍꯨꯜꯂꯛꯄꯒꯨꯝ ꯇꯧꯔꯛꯂꯝꯃꯤ꯫ ꯑꯗꯨꯒ ꯑꯃꯨꯛ ꯃꯆꯤꯟꯗ ꯁꯣꯟꯖꯔꯛꯏ, "ꯍꯩꯃꯥ, ꯀꯅꯥꯅꯣ ꯇꯣꯝꯕꯒ ꯂꯥꯛꯃꯤꯟꯅꯔꯤꯁꯤꯕꯣ? ꯑꯣꯟꯊꯣꯛꯅ ꯆꯨꯡ ꯐꯤꯔꯥꯜ ꯆꯥꯈ꯭ꯔꯦꯗꯀꯣ꯫ ꯅꯨꯄꯥꯗ ꯅꯨꯄꯥ ꯃꯥꯜꯂꯦꯕ꯫ ꯑꯁ, ꯃꯥꯕꯨ ꯎꯕꯗ ꯊꯃꯣꯏꯁꯦ ꯃꯔꯨ ꯂꯣꯜꯂꯛꯏ ꯇꯧꯔꯤꯁꯦ꯫ ꯑꯗꯨꯕꯨ ꯑꯩꯁꯦ ꯃꯧ ꯑꯣꯏꯔꯕꯅꯤ꯫ ꯑꯁ, ꯊꯃꯣꯏꯁꯦ ꯑꯣꯟꯊꯣꯛꯅ ꯆꯥꯛꯈ꯭ꯔꯦꯗꯀꯣ꯫ ꯂꯩꯁꯥꯔꯤꯉꯩꯗ ꯍꯦꯛ ꯊꯦꯡꯅꯗꯦꯗꯀꯣ꯫ ꯍꯦꯔꯥ, ꯃꯧ ꯑꯣꯏꯔꯁꯨ ꯆꯨꯝꯅ ꯁꯨꯝ ꯈꯪꯅꯕꯗꯤ ꯌꯥꯏ ꯀꯩꯅꯣ꯫ ꯑꯩꯅꯦ ꯑꯝꯇꯕꯨ ꯃꯃꯤꯡ ꯃꯊꯥꯒꯗꯣ ꯈꯪꯖꯤꯜꯍꯧꯔꯛꯈꯤꯒꯦ꯫" ꯑꯁꯤ ꯈꯟꯗꯨꯅ ꯃꯃꯤꯠ ꯑꯗꯨꯅ ꯄꯥꯈꯪ ꯃꯆꯥ ꯑꯗꯨꯗ ꯆꯥꯒꯗꯕ ꯃꯈꯩ ꯌꯦꯡꯂꯒ ꯂꯥꯛꯂꯝꯃꯤ꯫ ꯄꯥꯈꯪ ꯃꯆꯥ ꯑꯗꯨꯁꯨ ꯃꯥꯒꯤ ꯃꯇꯧ ꯑꯗꯨ ꯈꯪꯂ ꯃꯥꯜꯂꯦ꯫ ꯃꯇꯥꯎ ꯇꯣꯝꯕꯗ ꯍꯥꯏꯔꯛꯏ, "ꯏꯇꯥꯎ, ꯅꯈꯣꯏ ꯂꯩꯀꯥꯏꯁꯤꯗ ꯏꯔꯥꯡ ꯄꯨꯕꯤ, ꯃꯁꯛ ꯃꯇꯧ ꯐꯖꯕꯤ ꯃꯧ ꯌꯥꯝ ꯂꯩ꯫ ꯀꯨꯝꯍꯩ ꯈꯔ ꯁꯥꯟꯅꯕ ꯌꯥꯒꯗꯧꯔꯤꯗꯅ꯫ ꯅꯍꯥꯟ ꯃꯈꯩ ꯑꯩꯅ ꯅꯈꯣꯏ ꯂꯩꯀꯥꯏꯗ ꯇꯣꯏꯅ ꯂꯥꯛꯇꯕꯁꯦ ꯑꯩꯒꯤ ꯃꯥꯡꯖꯕ ꯌꯥꯝ ꯑꯣꯏꯔꯝꯃꯤ꯫ ꯅꯪꯒꯤ ꯍꯧꯅꯕꯤ ꯅꯨꯄꯤ ꯎꯕ ꯌꯥꯗꯕꯤ, ꯃꯧ ꯅꯍꯥ ꯎꯕ ꯌꯥꯗꯕꯤ, ꯉꯥꯎꯕꯤꯗꯣ ꯍꯧꯔꯛꯑꯕꯕ ꯍꯥ? ꯅꯃꯤꯠ ꯅꯅꯥꯗꯣ ꯉꯥꯎꯔꯛꯀꯅꯨꯀꯣ꯫ ꯑꯩꯅꯦ, ꯋꯥꯆꯣꯞ ꯂꯥꯟꯆꯣꯞ ꯇꯥꯕꯒ ꯉꯝꯈꯤꯔꯣꯏ꯫ ꯑꯣ, ꯋꯥꯆꯣꯞ ꯂꯥꯟꯆꯣꯞ ꯇꯥꯒꯗꯕ ꯅꯠꯇꯦꯅꯦ꯫ ꯃꯁꯥꯅ ꯃꯈꯣꯡꯅ ꯊꯣꯡꯅ ꯑꯩꯉꯣꯟꯗ ꯆꯪꯖꯔꯛꯂꯗꯕꯅꯤ꯫ ꯌꯦꯡꯉꯨ, ꯌꯦꯡꯉꯨ꯫ ꯅꯇꯥꯎꯒꯤꯁꯨ ꯅꯨꯄꯤꯅ ꯐꯖꯅꯗꯤ ꯀꯦꯟꯊꯕꯅꯤꯗ꯫ ꯑꯩꯅ ꯍꯥꯏꯖꯤꯟꯅꯕ꯭ꯔꯥ ꯌꯦꯡꯉꯨ꯫ ꯑꯁꯤꯗ ꯂꯥꯛꯂꯤꯕ ꯐꯖꯕꯤ ꯃꯧꯁꯦ ꯑꯩꯉꯣꯟꯗ ꯏꯔꯥꯡ ꯁꯣꯏꯗꯅ ꯇꯧꯔꯛꯑꯗꯕꯅꯤ꯫ ꯍꯥ? ꯀꯅꯥꯅꯣ ꯅꯪꯅ ꯍꯥꯏꯁꯤꯕꯣ? ꯑꯦ, ꯏꯇꯩꯃ ꯊꯕꯥꯁꯤꯔꯣ ꯅꯪ ꯍꯥꯏꯁꯤꯕꯣ? ꯑꯁꯤꯃꯗꯤ ꯐꯖꯅ ꯌꯥꯕꯅꯤꯍꯦ, ꯏꯔꯥꯡ ꯐꯖꯅ ꯄꯨꯕꯅꯤ꯫ ꯅꯪꯃꯛꯀꯤ ꯅꯊꯧꯃꯛꯅꯦ, ꯑꯁꯤꯒꯤ ꯏꯔꯥꯡ ꯄꯨꯕꯤ ꯏꯇꯩꯃꯁꯤꯒꯤ ꯃꯇꯧꯃꯛꯅꯤ꯫ ꯑꯩꯗꯤ ꯑꯣꯟꯊꯣꯛꯅ ꯍꯩꯅꯔꯣꯏꯗꯧꯔꯤꯗ꯫ ꯍꯥꯏ, ꯏꯇꯥꯎ ꯈꯣꯏꯃꯣ, ꯅꯪ ꯋꯥꯈꯜꯗꯣ ꯇꯥꯎꯀꯣ, ꯀꯥꯇꯨ ꯀꯥꯔꯟ ꯇꯧꯔꯨꯅꯨꯀꯣ꯫ ꯑꯩ ꯂꯩꯀꯥꯏ ꯃꯤꯌꯥꯝ ꯃꯃꯥꯡꯗ ꯊꯣꯛꯄꯒ ꯉꯝꯈꯤꯔꯣꯏꯀꯣ ꯏꯇꯥꯎ꯫ ꯌꯥꯔꯦꯀꯣ, ꯑꯝꯇ ꯑꯋꯥꯠ ꯑꯄꯥ ꯁꯥꯕꯤꯔꯛꯀꯅꯨ꯫ ꯑꯩꯅ ꯊꯣꯛꯄ ꯑꯗꯨꯝ ꯇꯧꯖꯒꯦ꯫ ꯅꯪꯅ ꯍꯩꯄꯥ ꯑꯃꯨꯛ ꯁꯥꯖꯤꯜꯂꯛꯑꯗꯅ꯫ ꯑꯣ, ꯅꯪꯁꯨꯅꯦ, ꯀꯩꯁꯨ ꯌꯥꯎꯕꯤꯌꯨ ꯍꯥꯏꯗꯦ꯫ ꯂꯦꯝꯁꯤꯟꯅꯕꯅ ꯁꯥꯔꯤꯗꯤ ꯏꯔꯦꯝꯗꯤ ꯂꯦꯝꯗꯅ꯫ ꯌꯥꯝ ꯋꯥꯔꯦ ꯏꯕꯨꯡꯉꯣ ꯅꯪ ꯑꯃ꯫ ꯑꯦ, ꯑꯩꯕꯨ ꯂꯦꯝꯗꯦ ꯍꯥꯏꯔꯗꯤ ꯅꯪꯁꯨ ꯐꯖꯗ꯭ꯔꯦꯍꯦ꯫ ꯉꯥꯏꯈꯣ, ꯉꯥꯏꯈꯣ꯫ ꯑꯗꯨꯗꯤ ꯅꯨꯄꯤ ꯈꯨꯗꯤꯡ ꯃꯤꯠꯌꯦꯡ ꯊꯝꯕ, ꯅꯨꯄꯤ ꯃꯈꯜ ꯁꯨꯅ ꯂꯣꯏꯅꯕ, ꯅꯪꯁꯤꯅ ꯑꯔꯦꯝꯕ ꯆꯤꯡꯉꯤꯔꯣ ꯑꯗꯨꯗꯤ? ꯍꯣꯏꯅꯦ, ꯑꯩꯈꯣꯏꯒꯨꯝꯕꯁꯤꯅ ꯑꯔꯦꯝꯕ ꯅꯨꯄꯥ ꯊꯣꯛꯄ ꯍꯥꯏꯗꯣ꯫ ꯑꯗꯨꯒ ꯅꯈꯣꯏꯒꯨꯝꯕꯁꯤꯅ ꯍꯣꯃꯣ ꯑꯙꯥ ꯃꯣꯔꯥ ꯍꯥꯏꯕꯗꯣ꯫ ꯍꯌꯦꯡꯋꯥꯏ ꯅꯇꯨꯒꯤ ꯐꯅꯦꯛꯀ ꯁꯨꯕꯗꯤ ꯁꯣꯏꯗ꯭ꯔꯕꯅꯤ ꯏꯕꯨꯡꯉꯣ ꯅꯪ꯫ ꯍꯣꯏꯗ, ꯍꯣꯏꯗ, ꯃꯇꯝꯗꯣ ꯌꯧꯔꯒ ꯐꯅꯦꯛꯇꯣ ꯀꯅꯥꯅ ꯁꯨꯕꯅꯣ ꯍꯥꯏꯗꯣ ꯌꯦꯡꯅꯔꯒ ꯍꯦꯛ ꯂꯣꯏꯔꯦꯗꯅ꯫ ꯑꯁꯨꯝꯅ ꯍꯥꯏꯅꯗꯨꯅ ꯂꯥꯛꯄꯅ ꯊꯕꯥꯒ ꯃꯈꯣꯏ ꯑꯅꯤ ꯊꯦꯡꯅꯔꯦ꯫ ꯃꯇꯝ ꯑꯁꯤꯗ ꯊꯕꯥꯅ ꯃꯔꯩꯒꯗꯨ ꯀꯣꯜꯂꯤ ꯀꯣꯜꯂꯤ ꯇꯧꯔꯒ ꯍꯥꯏꯔꯛꯏ, "ꯇꯣꯝꯕ, ꯅꯈꯣꯏꯕꯨ ꯀꯗꯥꯏꯗ ꯆꯠꯀꯦ ꯍꯥꯏꯔꯤꯅꯣ?" "ꯏꯇꯩꯃ, ꯑꯩꯈꯣꯏ ꯏꯇꯥꯎꯁꯦ ꯊꯪꯅꯕ ꯈꯨꯜꯗꯒꯤꯅꯤ꯫ ꯑꯩꯒ ꯌꯥꯝꯅ ꯂꯨꯅ ꯇꯤꯟꯅꯕ ꯃꯔꯨꯞꯅꯤ꯫ ꯃꯥꯒ ꯄꯨꯟꯅ ꯑꯩꯈꯣꯏ ꯄꯨꯈ꯭ꯔꯤ ꯑꯆꯧꯕꯗ ꯉꯥ ꯑꯃ ꯁꯨꯝ ꯆꯥꯅꯅꯕ ꯍꯥꯏꯗꯨꯅ ꯐꯥꯃꯤꯟꯅꯕ ꯂꯥꯛꯏꯅꯤ꯫ ꯑꯗꯣ ꯏꯇꯩꯃꯗꯤ ꯀꯥꯏꯗꯅꯣ? ꯏꯅꯦ ꯊꯔꯣꯒꯤ ꯄꯣꯠꯐꯝꯗ ꯊꯣꯔꯛꯏꯔꯣ?" "ꯅꯠꯇꯦꯍꯦ, ꯀꯩꯅꯣꯅꯦ ꯅꯪꯕꯣ? ꯑꯩꯁꯤꯕꯨ ꯃꯤꯋꯥ ꯉꯥꯡꯅꯐꯝ ꯑꯗꯨꯗ ꯀꯩꯒꯤ ꯊꯣꯔꯛꯇꯣꯏꯅꯣ? ꯑꯩꯗꯤ ꯀꯩꯊꯦꯜ ꯊꯣꯔꯛꯄꯅꯤ꯫" "ꯑꯦ, ꯑꯣ, ꯑꯣ, ꯑꯩꯗꯤ ꯏꯇꯩꯃꯁꯦ ꯑꯩꯅ ꯊꯦꯡꯅꯕ ꯈꯨꯗꯤꯡꯒꯤ ꯃꯐꯝꯗꯨꯗ ꯑꯗꯨꯝ ꯂꯩꯔꯝꯕꯗꯨꯗ ꯁꯨꯝ ꯍꯪꯕꯅꯤꯗ꯫" "ꯍꯣ, ꯑꯗꯨꯗꯤꯅꯦ, ꯇꯥꯟꯖꯥ ꯆꯥꯟꯅꯔꯨꯕ ꯑꯣꯏꯔꯤꯅꯤ꯫ ꯇꯣꯝꯕ, ꯅꯈꯣꯏ ꯅꯇꯥꯎꯁꯤꯗꯤ ꯋꯥꯒ ꯑꯝꯇ ꯉꯥꯡꯗꯦꯅ꯫" "ꯑꯩꯕꯨꯔꯣ ꯍꯥꯏꯁꯦ, ꯏꯇꯩꯃ?" "ꯏꯇꯩꯃꯅ ꯑꯩꯁꯦ ꯃꯨꯟꯅ ꯈꯪꯗ ꯇꯧꯔꯤꯅꯦ꯫ ꯑꯩꯗꯤ ꯃꯤ ꯑꯃꯗ ꯀꯣꯏꯕꯁꯨ ꯇꯧꯗꯦ꯫ ꯆꯝꯅ ꯑꯃꯁꯨ ꯑꯃꯁꯨ ꯑꯗꯨꯝ ꯂꯣꯏꯅꯕ ꯃꯤꯁꯛꯅꯤ꯫ ꯏꯇꯩꯃꯅ ꯑꯩꯕꯨ ꯃꯨꯟꯅ ꯈꯪꯂꯕ ꯀꯥꯟꯗ ꯑꯩꯁꯦ ꯂꯣꯏꯅꯕ ꯈ꯭ꯋꯥꯏꯗꯒꯤ ꯅꯨꯡꯉꯥꯏꯕ ꯃꯤꯁꯛꯅꯤ ꯍꯥꯏꯅ ꯈꯪꯂꯛꯀꯅꯤꯗ꯫ ꯑꯗꯣ ꯏꯇꯩꯃ, ꯑꯩꯒꯤ ꯃꯤꯡ ꯈꯣꯏꯃꯨ ꯀꯧꯋꯦ꯫ ꯑꯗꯣ ꯏꯇꯩꯃꯒꯤ ꯃꯤꯡꯗꯨꯕꯨ ꯑꯩꯁꯨ ꯑꯃꯨꯛꯇ ꯈꯪꯖꯒꯦ꯫" "ꯌꯥꯏꯌꯦ, ꯌꯥꯏꯌꯦ꯫ ꯑꯩꯒꯤ ꯃꯤꯡꯅ ꯊꯕꯥ ꯀꯧꯏ꯫ ꯑꯗꯣ ꯅꯪꯅ ꯏꯇꯩꯃ ꯀꯧꯕꯗꯣ ꯅꯨꯡꯉꯥꯏꯇ꯭ꯔꯁꯨ ꯊꯕꯥ ꯍꯥꯏꯅ ꯑꯗꯨꯝ ꯀꯧꯔꯁꯨ ꯑꯩꯒꯤꯗꯤ ꯏꯌꯥ ꯌꯥꯏꯗ꯫" "ꯍꯣꯏ, ꯑꯗꯨꯅ ꯈꯔ ꯐꯒꯗꯕ ꯃꯥꯜꯂꯦ꯫ ꯑꯗꯣ ꯊꯕꯥ, ꯅꯪ ꯁꯥꯎꯗꯤ ꯁꯥꯎꯅꯨꯀꯣ꯫ ꯅꯪꯅ ꯃꯧ ꯑꯣꯏꯔꯝꯕꯁꯦ ꯑꯩꯗꯤ ꯊꯃꯣꯏꯁꯦ ꯆꯥꯛꯇꯤ ꯆꯥꯛꯑꯦꯍꯦ꯫ ꯅꯁꯛꯅꯦ ꯅꯇꯧꯅꯦ꯫ ꯍꯧꯖꯤꯛ ꯐꯥꯎꯕ ꯀꯦꯅ ꯃꯧꯅ ꯂꯩꯁꯥꯔꯒ ꯑꯗꯨꯝ ꯂꯩꯒꯦꯗꯤ ꯍꯥꯏꯗꯦ꯫ ꯀꯩꯒꯤꯅꯣ ꯅꯪꯅ ꯉꯟꯇꯥꯅ ꯅꯌꯨꯝ ꯄꯥꯜꯂꯝꯃꯤꯗꯨꯕꯣ? ꯌꯥꯝ ꯄꯥꯝꯃꯨꯏꯀꯣ ꯅꯪ꯫" "ꯑꯗꯨꯕꯨꯗꯤꯅꯦ ꯏꯕꯨꯡꯉꯣ, ꯑꯩꯁꯦ ꯊꯃꯣꯏꯁꯦ ꯌꯥꯝꯅ ꯆꯥꯛꯈ꯭ꯔꯕꯖꯥꯠꯅꯤ꯫ ꯑꯩꯁꯦ ꯅꯈꯣꯏ ꯇꯥꯆꯧ ꯑꯁꯤꯅ ꯐꯥꯔꯒ ꯂꯧꯕꯤꯔꯤꯅꯤ꯫ ꯍꯧꯖꯤꯛ ꯐꯥꯎꯕ ꯏꯌꯨꯝ ꯏꯀꯩꯒ ꯄꯥꯟꯗꯅ ꯅꯨꯡꯉꯥꯏꯅ ꯂꯩꯁꯥꯕꯤ ꯑꯣꯏꯔꯒ ꯂꯩꯔꯝꯂꯕꯗꯤ ꯀꯌꯥꯝ ꯐꯅꯤ ꯍꯥꯏꯅ ꯈꯟꯖꯔꯤꯕꯅꯤ꯫" "ꯑꯣ, ꯑꯗꯨꯗꯤ ꯊꯕꯥ, ꯅꯪꯗꯤ ꯇꯥꯆꯧ ꯑꯗꯨꯅ ꯌꯥꯝꯅ ꯄꯥꯝꯅ ꯂꯧꯔꯕꯅꯤꯅ ꯅꯨꯡꯉꯥꯏꯅ ꯊꯝꯕꯤꯔꯝꯒꯅꯤꯕꯣ꯫" "ꯑꯁ, ꯀꯗꯥꯏꯗꯒꯤ ꯅꯨꯡꯉꯥꯏꯅ ꯊꯝꯕꯤꯕꯅꯣꯗ? ꯈꯣꯡꯊꯥꯡ ꯈꯨꯗꯤꯡ ꯑꯩꯁꯦ ꯃꯈꯣꯏ ꯃꯃꯥ ꯃꯆꯥ ꯆꯪ ꯆꯪꯗꯅ ꯌꯦꯡꯁꯤꯜꯂꯤꯕ꯫ ꯅꯨꯡꯉꯥꯏꯅ ꯂꯩꯐꯝꯒ ꯈꯪꯕ ꯅꯠꯇꯦꯗ꯫ ꯏꯃꯨꯡꯒꯤ ꯊꯕꯛꯇꯒꯤ ꯏꯪꯈꯥꯡꯗꯒꯤ ꯏꯄꯨꯝ ꯊꯤꯄꯝ ꯃꯈꯩꯁꯨ ꯂꯥꯛꯅꯕꯤꯕ꯫ ꯑꯗꯨꯒ ꯃꯥꯅ ꯃꯁꯤꯡꯁꯨ ꯊꯥꯕꯤꯗꯦ꯫ ꯏꯅꯦꯝꯄꯣꯛ ꯑꯗꯨꯅ ꯃꯔꯣꯜ ꯑꯃ ꯑꯩꯕꯨ ꯁꯦꯜ ꯊꯣꯛꯄ ꯊꯕꯛ ꯇꯧꯗꯦ ꯍꯥꯏꯗꯨꯅꯁꯨ ꯑꯣꯠꯄꯗ ꯑꯣꯠꯄꯗ ꯍꯤꯡꯅꯤꯡꯗ꯭ꯔꯕ ꯄꯨꯟꯁꯤ ꯍꯥꯏꯕꯗꯣ ꯑꯣꯏꯔꯕꯅꯤ ꯑꯩꯁꯦ꯫" "ꯑꯦ, ꯑꯗꯨꯗꯤ ꯃꯈꯣꯏꯁꯨ ꯌꯥꯝ ꯐꯠꯃꯟꯗꯦꯗꯅ꯫ ꯑꯩꯈꯣꯏꯗꯤ ꯅꯨꯄꯤ ꯅꯍꯥꯁꯤꯗꯤ ꯂꯥꯏꯔꯦꯝꯕꯤꯃꯛꯅꯤ ꯍꯥꯏꯅ ꯈꯟꯖꯔꯤꯕꯅꯤ꯫ ꯃꯈꯣꯏꯕꯨ ꯑꯣꯠꯄ ꯅꯩꯕꯗꯤ ꯂꯥꯏꯔꯗꯅ ꯃꯤꯠꯅ ꯐꯥꯎꯕ ꯍꯪꯒꯠꯅ ꯌꯦꯡꯕ ꯉꯝꯖꯗꯕꯅꯤ꯫" "ꯑꯗꯨꯗꯤ ꯅꯪꯉꯣꯟꯗ ꯂꯩꯕ ꯐꯪꯒꯗꯧꯔꯤꯕ ꯅꯨꯄꯤꯗꯨꯗꯤ ꯃꯔꯥꯏꯕꯛ ꯌꯥꯝꯅ ꯐꯗꯧꯔꯤꯀꯣ꯫" "ꯍꯣꯏ, ꯐꯗꯣꯏꯅꯤ꯫ ꯑꯗꯣ ꯑꯩꯒꯤ ꯑꯣꯏꯅꯗꯤ ꯃꯔꯥꯏꯕꯛ ꯐꯗꯧꯔꯤꯕ ꯅꯨꯄꯤꯗꯣ ꯅꯍꯥꯛꯀꯨꯝꯕꯤ ꯌꯥꯝꯅ ꯃꯔꯥꯏꯕꯛ ꯊꯤꯔꯕꯤ ꯅꯨꯄꯤ ꯑꯃꯕꯨ ꯑꯣꯏꯅ ꯊꯨꯡꯍꯟꯅꯤꯡꯂꯤ꯫ ꯍꯥꯏꯕꯗꯤ ꯃꯥꯒꯤ ꯄꯨꯟꯁꯤꯗꯣ ꯑꯋꯥꯕꯒꯤ ꯑꯋꯥꯕ ꯉꯥꯛꯇ ꯃꯥꯌꯣꯛꯅꯔꯕꯅꯤꯅ ꯑꯩꯒꯤ ꯅꯥꯛꯇ ꯂꯩꯖꯔꯒ ꯅꯨꯡꯉꯥꯏꯅ ꯊꯝꯕꯤꯅꯤꯡꯕꯒꯤ ꯋꯥꯅꯤꯗ꯫" "ꯏꯁ, ꯑꯗꯨꯗꯤ ꯈꯣꯏꯃꯨ, ꯅꯪꯁꯦ ꯄꯨꯛꯆꯦꯜ ꯌꯥꯝꯅ ꯆꯥꯎꯕ ꯄꯥꯈꯪ ꯑꯣꯏꯕ ꯖꯥꯠꯅꯤꯀꯣ꯫" ꯑꯅꯤ ꯑꯗꯨꯅ ꯃꯤꯠꯆꯤꯑꯣ ꯅꯥꯆꯤꯑꯣ ꯏꯪꯒꯤꯠꯑꯣ ꯏꯔꯥꯡꯑꯣ ꯇꯧꯗꯨꯅ ꯀꯦꯅꯕꯣꯏ ꯑꯣꯏꯅꯕꯣꯏ ꯁꯥꯟꯅꯔꯛꯂꯤꯕ ꯋꯥꯔꯤ ꯈꯨꯁꯥ ꯑꯗꯨ ꯇꯣꯝꯕꯗꯤ ꯇꯁꯦꯡꯅ ꯃꯤꯠ ꯅꯥꯕ ꯍꯥꯏꯕꯗꯨ ꯑꯣꯏꯔꯦ꯫ ꯑꯗꯨꯅ ꯃꯈꯣꯏ ꯑꯅꯤꯒꯤ ꯋꯥꯔꯤ ꯑꯗꯨ ꯄꯠ ꯊꯠꯇꯨꯅ ꯍꯥꯏꯔꯛꯏ, "ꯏꯇꯥꯎ ꯈꯣꯏꯃꯨ, ꯅꯨꯡꯁꯥꯁꯦ ꯁꯥꯒꯠꯂꯛꯑꯗꯤ ꯉꯥꯗꯣ ꯐꯥꯕꯗ ꯌꯥꯝ ꯋꯥꯅ ꯊꯣꯛꯑꯅꯤ꯫ ꯑꯗꯨꯅ ꯆꯠꯅꯅꯕ ꯇꯧꯔꯁꯤ꯫ ꯏꯇꯩꯃ, ꯑꯩꯈꯣꯏ ꯑꯃꯨꯛ ꯆꯠꯆꯔꯨꯈꯤꯒꯦ꯫ ꯁꯤꯗꯒꯤꯗꯤ ꯑꯩꯈꯣꯏ ꯏꯇꯥꯎꯁꯦ ꯇꯣꯏꯅ ꯇꯣꯏꯅ ꯑꯩꯈꯣꯏꯒꯤ ꯂꯩꯀꯥꯏꯗ ꯂꯥꯛꯑꯗꯕꯅꯤ꯫ ꯂꯥꯛꯀꯗꯕꯒꯤ ꯃꯔꯝ ꯑꯃꯁꯨ ꯂꯩꯔꯦ꯫ ꯑꯗꯨꯅ ꯃꯊꯪ ꯊꯦꯡꯅꯕꯗ ꯑꯣꯏꯅ ꯐꯖꯅ ꯋꯥꯔꯤꯗꯣ ꯃꯈꯥꯗꯣ ꯁꯝꯊꯕꯤꯔꯣ꯫ ꯉꯁꯤꯒꯤ ꯑꯣꯏꯅꯗꯤ ꯆꯠꯂꯒꯦꯀꯣ ꯏꯇꯩꯃ꯫" "ꯍꯣ ꯍꯣꯏ, ꯆꯠꯂꯨꯔꯣ, ꯆꯠꯂꯨꯔꯣ꯫ ꯑꯩꯁꯨ ꯑꯃꯨꯛ ꯆꯠꯂꯒꯦꯀꯣ꯫ ꯈꯣꯏꯃꯨ, ꯑꯩ ꯆꯠꯂꯦꯀꯣ꯫" ꯑꯁꯤ ꯍꯥꯏꯗꯨꯅ ꯊꯕꯥꯗꯨ ꯆꯠꯈ꯭ꯔꯦ꯫ ꯑꯗꯨꯒ ꯃꯈꯣꯏ ꯑꯅꯤꯁꯨ ꯇꯣꯝꯕꯈꯣꯏꯒꯤ ꯄꯨꯈ꯭ꯔꯤ ꯑꯗꯨ ꯇꯝꯅ ꯂꯥꯛꯂꯤ꯫ ꯂꯝꯕꯤ ꯆꯠꯅ ꯆꯠꯅ ꯇꯣꯝꯕꯅ ꯍꯥꯏꯔꯛꯏ, "ꯏꯇꯥꯎ, ꯅꯪꯅ ꯈꯜꯂꯤꯗꯣ ꯀꯩꯁꯨ ꯑꯣꯏꯕ ꯌꯥꯔꯣꯏꯀꯣ꯫ ꯏꯇꯩꯃ ꯊꯕꯥꯁꯤ ꯃꯧꯅꯤ꯫ ꯅꯪꯕꯨ ꯃꯧ ꯀꯣꯏꯔꯝꯕꯒꯤ ꯂꯩꯀꯥꯏꯅ ꯐꯥ ꯐꯥꯗꯅ ꯐꯨꯗꯨꯅꯁꯨ ꯌꯥꯝꯅ ꯇꯧꯈ꯭ꯔꯕꯅꯤ꯫ ꯑꯗꯨꯃꯛꯇ ꯍꯟꯗꯦꯕ ꯅꯪꯁꯦ꯫ ꯀꯩꯗꯧꯒꯦ ꯅꯪꯕꯣ? ꯅꯁꯨꯡ ꯅꯃꯥꯟꯅꯕꯤ ꯂꯩꯁꯥꯕꯤ ꯃꯌꯥꯝ ꯑꯃ ꯂꯩꯔꯤꯁꯤꯗ ꯑꯃꯨꯛ ꯀꯣꯛ ꯀꯣꯏꯌꯨ ꯀꯩꯗꯧꯔꯒꯦ?" "ꯏꯇꯥꯎ, ꯃꯧ ꯀꯣꯏꯕꯒꯤ ꯃꯍꯥꯎꯁꯦ ꯅꯪꯅ ꯈꯪꯗꯕ ꯌꯥꯝ ꯂꯩ꯫ ꯂꯩꯁꯥꯕꯤ ꯍꯥꯏꯕꯗꯨꯗꯤ ꯀꯣꯟꯅ ꯍꯌꯦꯡ ꯑꯩꯅ ꯑꯔꯦꯞꯄ ꯑꯃ ꯊꯝꯂꯒꯦ ꯅꯤꯡꯂꯛꯄ ꯃꯇꯝꯗ ꯀꯣꯏꯒꯗꯕꯅꯤ꯫ ꯍꯧꯖꯤꯛ ꯉꯥꯎꯊꯣꯛ ꯂꯥꯡꯊꯣꯛꯄ ꯃꯇꯝ ꯑꯁꯤꯗꯗꯤ ꯃꯧ ꯀꯣꯏꯕꯅ ꯊꯤꯅ ꯅꯨꯡꯉꯥꯏꯕꯅꯤ꯫ ꯑꯩꯅ ꯏꯇꯩꯃ ꯊꯕꯥꯁꯦ ꯀꯣꯏꯗꯕ ꯁꯨꯛꯌꯥ ꯌꯥꯗꯕꯅꯤ꯫" "ꯑꯣ, ꯇꯧꯔꯦꯗꯣ, ꯇꯧꯔꯦꯗꯣ꯫ ꯑꯁꯤꯗꯅꯤꯅꯦ ꯑꯩꯅ ꯅꯪ ꯑꯩꯈꯣꯏꯗꯒ ꯁꯨꯡꯂꯥꯛ ꯂꯥꯛꯍꯟꯅꯤꯡꯗ꯭ꯔꯤꯁꯦ꯫ ꯑꯩꯗꯤ ꯍꯥꯏꯕꯤꯔꯤꯁꯤꯅꯤꯀꯣ, ꯂꯩꯀꯥꯏ ꯋꯥꯊꯣꯛ ꯍꯦꯛ ꯑꯣꯏꯔꯛꯄꯗꯅꯦ ꯑꯩꯕꯨ ꯌꯥꯎꯍꯟꯕꯤꯔꯛꯀꯅꯨꯀꯣ꯫" "ꯌꯥꯎꯍꯜꯂꯣꯏꯗ, ꯌꯥꯎꯍꯜꯂꯣꯏꯗ꯫ ꯀꯔꯤꯒꯤ ꯋꯥꯊꯣꯛꯄꯨ ꯍꯦꯛꯇ ꯄꯪꯊꯣꯛꯇ ꯊꯣꯛꯄ ꯌꯥꯕꯗꯧꯅ? ꯀꯩꯁꯨ ꯇꯧꯔꯨꯏ꯫ ꯑꯗꯨꯒꯤ ꯊꯕꯛꯇꯣ ꯑꯩꯅ ꯇꯧꯗꯅꯇ ꯂꯥꯛꯑꯕ ꯊꯕꯛꯅꯤ꯫ ꯅꯪꯒꯤ ꯑꯣꯖꯥ ꯑꯩꯅ ꯇꯧꯒꯦ, ꯅꯪ ꯌꯥꯎꯕꯤꯌꯨ ꯍꯥꯏꯗꯦ ꯏꯕꯨꯡꯉꯣ꯫" ꯃꯊꯪꯒꯤ ꯅꯨꯃꯤꯠꯇꯒꯤꯗꯤ ꯈꯣꯏꯃꯨꯗꯨ ꯌꯥꯝꯅ ꯇꯣꯏꯅ ꯇꯣꯏꯅ ꯊꯕꯥꯒꯤ ꯃꯅꯥꯛꯇ ꯂꯥꯛꯂꯝꯃꯤ꯫ ꯊꯕꯥꯅ ꯌꯨꯝꯗꯒꯤ ꯊꯣꯔꯛꯄꯒ ꯃꯇꯝ ꯆꯥꯅ ꯆꯥꯅ ꯃꯈꯣꯏ ꯑꯅꯤ ꯑꯗꯨꯝ ꯊꯦꯡꯅꯔꯝꯃꯤ, ꯂꯣꯏꯅꯔꯝꯃꯤ꯫ ꯈꯣꯏꯃꯨꯅ ꯍꯥꯏꯕꯗꯒꯤ ꯃꯈꯣꯏ ꯑꯅꯤ ꯍꯧꯖꯤꯛꯇꯤ ꯅꯨꯡꯁꯤꯅꯕꯁꯨ ꯍꯧꯔꯛꯂꯝꯃꯤ꯫ ꯊꯕꯥꯅ ꯇꯣꯏꯅ ꯇꯣꯏꯅ ꯈꯣꯏꯃꯨꯒ ꯊꯦꯡꯅꯕ, ꯋꯥꯔꯤ ꯁꯥꯟꯅꯕ ꯀꯌꯥ ꯑꯁꯤ ꯂꯩꯀꯥꯏꯒꯤ ꯃꯤ ꯈꯔꯅ ꯇꯣꯏꯅ ꯊꯦꯡꯅꯕꯁꯨ ꯌꯥꯎꯔꯛꯂꯝꯃꯤ꯫ ꯑꯍꯥꯟꯕꯗꯗꯤ ꯃꯈꯣꯏꯁꯨ ꯊꯣꯏꯅ ꯈꯟꯖꯤꯜꯂꯨꯗꯕꯅꯤ꯫ ꯑꯗꯨꯕꯨ ꯃꯈꯣꯏ ꯑꯅꯤꯅ ꯂꯣꯏꯅꯔꯤꯕ ꯃꯑꯣꯡ ꯃꯇꯧ ꯑꯗꯨ ꯍꯦꯟꯖꯤꯟꯕ ꯃꯑꯣꯡ ꯃꯇꯧ ꯀꯌꯥ ꯑꯃ ꯌꯥꯎꯕꯗꯒꯤ ꯄꯥꯎ ꯑꯁꯤ ꯂꯩꯀꯥꯏ ꯃꯤꯌꯥꯝꯅ ꯃꯤꯋꯥ ꯉꯥꯡꯅꯕ ꯍꯧꯔꯛꯂꯝꯃꯤ꯫ ꯅꯣꯡꯃꯒꯤ ꯅꯨꯃꯤꯠ ꯑꯃꯅꯤ, ꯁꯤꯖ ꯀꯩꯊꯦꯜꯗ ꯃꯥꯒꯤ ꯄꯣꯠꯐꯝ ꯑꯗꯨꯗ ꯉꯥ ꯌꯣꯟꯗꯨꯅ ꯂꯩꯔꯤ꯫ ꯃꯇꯝ ꯑꯁꯤꯗ ꯃꯍꯥꯛꯀ ꯊꯪꯅꯅ ꯄꯣꯠ ꯌꯣꯟꯃꯤꯟꯅꯔꯤꯕ ꯅꯨꯄꯤ ꯑꯃꯅ ꯍꯥꯏꯔꯛꯏ, "ꯏꯅꯦ, ꯍꯟꯗꯛ ꯃꯤꯅ ꯉꯥꯡꯅꯔꯤꯕ ꯋꯥꯐꯝꯁꯤꯕꯨ ꯏꯅꯦꯕꯨ ꯀꯩꯝꯇ ꯇꯥ ꯂꯥꯛꯇꯕ꯭ꯔꯣ?" "ꯀꯩ ꯋꯥꯅꯣꯅꯦ ꯕꯤꯅꯥ? ꯑꯩꯗꯤ ꯀꯩꯁꯨ ꯇꯥꯗꯦꯅ꯫" ꯏꯅꯦ, ꯑꯆꯨꯝꯕꯔꯥ ꯑꯔꯥꯟꯕꯔꯥ ꯍꯥꯏꯕꯗꯨꯃꯗꯤ ꯑꯩꯁꯨ ꯏꯃꯤꯠꯅ ꯏꯈꯣꯡꯅ ꯎꯗ꯭ꯔꯤꯕꯅꯤꯅ ꯈꯪꯗꯦ꯫ ꯑꯗꯣ ꯃꯤꯅꯗꯤ ꯃꯈꯣꯏ ꯃꯈꯣꯏꯒꯤ ꯃꯃꯤꯠꯃꯛꯅ ꯎꯅꯕ ꯌꯥꯎꯔ ꯃꯥꯜꯂꯦ꯫ ꯀꯩꯅꯣꯅꯦ ꯏꯅꯦ, ꯏꯅꯦꯒꯤ ꯏꯃꯧ ꯅꯨꯄꯤ ꯊꯕꯥꯗꯣ ꯍꯟꯗꯛ ꯃꯔꯛꯁꯦ ꯊꯪꯅꯕ ꯈꯨꯜꯗꯒꯤꯅꯦ ꯍꯥꯏꯕ꯭ꯔꯥ ꯀꯔꯤꯅꯣ, ꯄꯥꯈꯪ ꯃꯆꯥ ꯑꯃꯒ ꯌꯥꯝꯅ ꯇꯣꯏꯅ ꯂꯣꯏꯅꯕ, ꯋꯥꯔꯤ ꯁꯥꯟꯅꯕ, ꯑꯗꯨꯗ ꯃꯤꯠ ꯅꯥꯕ ꯃꯑꯣꯡꯗ ꯂꯣꯏꯅꯕ ꯀꯌꯥ ꯑꯃ ꯊꯦꯡꯅꯔ ꯃꯥꯜꯂꯦ꯫ ꯑꯗꯨꯅꯅꯦ, ꯃꯥꯒꯤ ꯋꯥꯔꯤꯗ ꯉꯥꯏꯔꯦ ꯂꯩꯀꯥꯏ ꯑꯁꯤꯗ ꯏꯅꯦ꯫ ꯑꯐꯕꯒꯤꯕꯨ ꯑꯣꯏꯒꯦꯔꯥ, ꯐꯠꯇꯕꯒꯤꯕꯨ ꯑꯣꯏꯒꯦꯔꯥ, ꯏꯅꯦ, ꯃꯧꯗꯣ ꯈꯔ ꯋꯥꯈꯜ ꯇꯥꯅꯅꯕ ꯍꯥꯏꯗ꯭ꯔꯕꯗꯤ ꯂꯩꯀꯥꯏ ꯃꯃꯥꯡꯗ ꯏꯅꯦꯍꯣꯏ ꯌꯥꯝꯅ ꯆꯣꯞꯄ ꯅꯪꯒꯅꯤꯀꯣ ꯏꯅꯦ꯫ ꯍꯥ? ꯑꯋꯣꯏꯕꯒꯤꯔꯅꯦ ꯕꯤꯅꯥ, ꯅꯪꯅ ꯉꯥꯡꯂꯤꯕꯗꯨꯕꯣ? ꯃꯥꯅꯦ ꯏꯅꯦ, ꯃꯤꯅ ꯂꯣꯏꯅ ꯑꯗꯨꯃꯥꯏꯅ ꯍꯥꯏꯅꯩꯌꯦ꯫ ꯑꯣ, ꯃꯁꯤꯒꯤ ꯃꯧꯁꯦ ꯑꯩꯅ ꯍꯥꯟꯅꯗꯒꯤ ꯍꯟꯗꯛꯅ ꯍꯦꯟꯅ ꯈꯨꯀꯦ ꯆꯥꯛꯀꯦ ꯑꯃ ꯍꯦꯟꯖꯜꯂꯛꯑꯦ ꯍꯥꯏꯅ ꯈꯜꯂꯤꯅꯤ꯫ ꯑꯗꯨꯒꯗꯤ ꯃꯥꯗꯤ ꯃꯋꯥ ꯂꯩꯅ ꯂꯩꯅ ꯃꯋꯥ ꯑꯃ ꯀꯣꯏꯔꯤꯕꯣꯏꯔꯦ꯫ ꯏꯃꯥ ꯏꯄꯦꯝꯃ, ꯏꯃꯥ ꯏꯄꯦꯝꯃ, ꯑꯣꯟꯊꯣꯛꯅ ꯇꯨꯀꯠꯆꯈ꯭ꯔꯦꯗꯀꯣ ꯑꯩꯗꯤ꯫ ꯖꯒꯠ ꯁꯪꯁꯥꯔ ꯑꯁꯤꯗ ꯀꯔꯝꯕ ꯃꯧꯅꯣ ꯃꯥꯒꯤ ꯃꯋꯥ ꯃꯄꯨꯔꯣꯏꯕ ꯂꯩꯅ ꯂꯩꯅ ꯑꯇꯣꯞꯄ ꯅꯨꯄꯥꯒ ꯃꯔꯤ ꯂꯩꯅꯒꯦ ꯍꯥꯏꯕꯅꯤꯗ? ꯃꯗꯣ ꯂꯝꯆꯠ ꯅꯥꯏꯗꯕꯤꯅ ꯇꯧꯒꯗꯕ ꯊꯕꯛꯅꯤ꯫ ꯑꯁ, ꯑꯩꯅꯦ ꯏꯁꯥꯁꯦ ꯂꯩꯇꯥꯅ ꯂꯩꯕꯒ ꯉꯝꯂꯛꯇ꯭ꯔꯦꯗ꯫ ꯏꯆꯥ ꯅꯨꯄꯥꯃꯛꯅꯦ ꯃꯥꯒꯤ ꯅꯨꯄꯤ ꯑꯗꯨꯅ ꯈꯨꯗꯣꯝꯕꯤꯗ ꯍꯥꯞꯇꯨꯅ ꯎꯔꯨ ꯎꯔꯨ ꯎꯪꯕ ꯅꯠꯇꯦ꯫ ꯃꯥꯁꯨ ꯋꯥꯐꯝ ꯑꯁꯤ ꯀꯔꯤꯃꯠꯇ ꯈꯪꯗꯕ ꯖꯥꯠꯂꯕ? ꯅꯨꯡꯉꯥꯏꯅꯤꯗꯅ, ꯅꯨꯡꯉꯥꯏꯅꯤ ꯉꯁꯤꯗꯤ꯫ ꯍꯣꯔꯦꯟꯃꯛꯅꯦ ꯌꯨꯝ ꯍꯦꯛ ꯌꯧꯕꯒ ꯃꯤ ꯊꯤꯛ ꯇꯧꯒꯦ꯫ ꯍꯦꯔꯥ, ꯂꯝꯆꯠ ꯆꯨꯝꯗꯕꯤ ꯃꯧ ꯑꯗꯣ ꯃꯉꯛ ꯁꯝ ꯄꯥꯏꯗꯨꯅ ꯏꯟꯊꯣꯛꯈꯤꯒꯦ꯫ ꯑꯁꯨꯝꯅ ꯅꯨꯃꯤꯠ ꯑꯗꯨꯒꯤ ꯅꯨꯃꯤꯗꯥꯡꯗ ꯊꯕꯥꯒꯤ ꯏꯃꯨꯡ ꯑꯗꯨ ꯌꯥꯝꯅ ꯀꯟꯅ ꯈꯠꯅꯔꯝꯃꯤ꯫ ꯁꯤꯖꯅ ꯍꯥꯏꯔꯛꯏ, "ꯍꯩ, ꯂꯝꯆꯠ ꯅꯥꯏꯗꯕꯤ, ꯅꯋꯥ ꯅꯄꯨꯔꯣꯏꯕ ꯂꯩꯅ ꯂꯩꯅ ꯅꯨꯄꯥ ꯑꯇꯣꯞꯄ ꯀꯣꯏꯕꯤ, ꯅꯪꯅ ꯏꯃꯨꯡ ꯑꯁꯦ ꯄꯨꯡꯃꯥꯡ ꯍꯦꯛ ꯃꯥꯡꯍꯜꯂꯕꯅꯤ ꯈꯪꯉꯕ? ꯆꯠꯄꯤꯈ꯭ꯔꯣ ꯆꯠꯂꯣ꯫ ꯌꯨꯝ ꯑꯁꯦ ꯃꯤꯃꯥꯡꯗ ꯏꯀꯥꯏ ꯐꯤꯔꯨꯛ ꯈꯨꯝꯍꯟꯅꯤꯡꯗ꯭ꯔꯗꯤ ꯂꯦꯝꯅ ꯅꯄꯥꯝꯗ ꯍꯟꯕꯤꯈ꯭ꯔꯣ꯫ ꯅꯠꯇ꯭ꯔꯕꯁꯨꯅꯦ, ꯅꯪꯒ ꯈꯪꯅꯔꯤꯕ ꯅꯨꯄꯥ ꯑꯗꯨꯗ ꯆꯦꯟꯒꯦ ꯍꯥꯏꯔꯕꯁꯨ ꯆꯦꯟꯈ꯭ꯔꯣ ꯏꯕꯦꯝꯃ꯫" ꯏꯁ, ꯍꯣ ꯉꯝꯕꯤꯔꯦꯗꯀꯣ꯫ ꯏꯔꯥꯜ ꯁꯨꯛꯂꯩ ꯂꯩꯖꯗꯕ ꯑꯩꯁꯦ ꯅꯪꯅ ꯏꯔꯥꯜ ꯄꯨꯡꯄꯤꯗ ꯄꯤꯁꯤꯟꯕꯤꯔꯤꯁꯤꯕꯨ ꯀꯔꯤꯒꯤꯅꯣ? ꯑꯩꯅ ꯅꯪꯒꯤ ꯅꯈꯣꯏꯗꯧ ꯑꯗꯨꯗ ꯆꯣꯡꯁꯤꯟꯗꯨꯅ ꯆꯤꯛꯂꯕ꯭ꯔꯥ ꯍꯥꯏꯕꯅꯤꯗ꯫ ꯅꯪꯅ ꯑꯁꯨꯛ ꯌꯥꯝꯅ ꯑꯩꯕꯨ ꯐꯠꯇꯅꯕ ꯇꯥꯍꯟꯅꯕ ꯇꯧꯔꯤꯁꯤꯕꯣ? ꯑꯩꯅ ꯅꯨꯄꯥ ꯀꯣꯏ ꯍꯥꯏꯔꯗꯤ ꯅꯨꯄꯥꯗꯣ ꯀꯅꯥꯅꯣ ꯄꯨꯊꯣꯛꯄꯤꯔꯛꯑꯣ꯫ ꯈꯨꯗꯝ ꯆꯥꯡꯗꯝ ꯂꯩꯇꯕ ꯋꯥꯐꯝ ꯑꯃꯠꯇ ꯍꯦꯛꯇ ꯄꯪꯍꯥꯏꯗ ꯍꯥꯏꯖꯤꯟꯕꯤꯔꯛꯀꯅꯨ꯫ ꯑꯩꯒꯤ ꯏꯖꯠ ꯂꯩꯈꯥ ꯇꯥꯅꯅꯕꯁꯨ ꯁꯤꯟꯕꯤꯒꯅꯨ꯫ ꯏꯁ ꯏꯁ, ꯑꯣꯟꯊꯣꯛꯅ ꯉꯝꯈ꯭ꯔꯦꯗꯀꯣ꯫ ꯀꯩꯊꯦꯜ ꯊꯣꯛꯄꯤ ꯉꯥꯌꯣꯟꯕꯤꯅ ꯀꯗꯥꯏ ꯀꯗꯥꯏꯗꯒꯤ ꯑꯣꯏꯗ ꯄꯥꯗꯕ ꯋꯥ ꯃꯌꯥꯝ ꯑꯃ ꯄꯨꯁꯤꯟ ꯄꯨꯁꯤꯟꯗꯅ꯫ ꯍꯣꯏ, ꯏꯃꯨꯡ ꯑꯁꯦ ꯀꯥꯏꯍꯟꯕꯤꯔꯛꯑꯅꯨ꯫ ꯍꯩ, ꯆꯤꯟꯒꯟꯕꯤ, ꯏꯔꯥꯡꯄꯨꯕꯤ, ꯅꯪꯅ ꯇꯧꯔꯤꯕ ꯊꯕꯛ ꯑꯗꯣ ꯑꯄꯪꯕ ꯏꯆꯥꯒ ꯑꯩꯒꯅ ꯏꯃꯤꯠꯅ ꯎꯗ꯭ꯔꯕꯁꯨ, ꯅꯨꯄꯥ ꯑꯗꯨꯒ ꯅꯪꯒꯅ ꯂꯣꯏꯅꯔꯤꯕ ꯇꯨꯀꯠꯆꯕ ꯅꯋꯣꯡ ꯅꯇꯧ ꯑꯗꯣ ꯂꯩꯀꯥꯏ ꯃꯤꯅ ꯂꯣꯏꯅ ꯎꯏꯅꯦꯍꯦ꯫ ꯃꯤꯅ ꯉꯥꯡꯅ ꯁꯛꯅꯔꯤꯕ ꯃꯌꯥꯝ ꯑꯗꯨꯅ ꯏꯃꯥꯏ ꯑꯁꯦ ꯊꯝꯐꯝ ꯂꯩꯇ꯭ꯔꯦ꯫ ꯍꯦ, ꯃꯩꯊꯥꯕꯤ, ꯅꯪꯗꯤ ꯏꯀꯥꯏꯕꯁꯨ ꯈꯪꯉꯤꯔꯣꯏ꯫ ꯊꯨꯏ, ꯇꯨꯕꯨ ꯇꯨꯀꯠꯆꯩꯅꯦ꯫ ꯍꯩ, ꯏꯃꯥꯒꯤ ꯇꯣꯝꯆꯥ, ꯅꯪꯕꯨ ꯑꯁꯤꯒꯤ ꯅꯨꯄꯤ ꯑꯁꯤ ꯀꯔꯝ ꯇꯧꯗꯅ ꯂꯧꯔꯛꯂꯤꯕꯅꯣ? ꯁꯛ ꯐꯖꯕꯅꯅꯦ ꯆꯠꯅꯕ ꯌꯥꯗꯕꯅꯤ ꯍꯥꯏꯗꯅ ꯑꯩꯅ ꯅꯪꯉꯣꯟꯗ ꯇꯠꯇꯅ ꯍꯥꯏꯕ ꯅꯠꯇ꯭ꯔꯣ? ꯅꯪꯁꯨ ꯅꯇꯨ ꯑꯁꯤꯅ ꯎꯪꯗꯅ ꯀꯣꯏꯄꯨ ꯄꯨꯔꯦ ꯅꯠꯇ꯭ꯔꯥ? ꯅꯇꯨ ꯑꯁꯤꯒꯤ ꯃꯔꯝꯆꯠ ꯀꯥꯝꯕ ꯃꯇꯧ ꯑꯁꯤ ꯐꯥꯎꯕ ꯅꯪꯅ ꯈꯪꯕ ꯉꯝꯗ꯭ꯔꯕꯗꯤ, ꯍꯩ, ꯑꯙꯥ ꯃꯣꯔꯥ, ꯅꯨꯄꯤꯒꯤ ꯐꯅꯦꯛ ꯁꯨꯕ! ꯊꯕꯥ, ꯏꯃꯥꯅ ꯉꯥꯡꯉꯤꯕ ꯃꯌꯥꯝꯁꯦ ꯑꯆꯨꯝꯕ꯭ꯔꯥ? ꯍꯥꯏꯌꯨ꯫ ꯂꯩꯀꯥꯏꯒꯤ ꯃꯤꯅ ꯍꯥꯏꯅꯔꯛꯄꯁꯦ ꯈꯔ ꯃꯈꯩꯗꯤ ꯅꯪꯅ ꯀꯥꯊꯣꯛ ꯀꯥꯔꯟ ꯇꯧꯔꯝꯒꯅꯤ꯫ ꯃꯗꯨ ꯄꯨꯝꯅꯃꯛ ꯑꯗꯨ ꯀꯥꯎꯊꯣꯛꯇꯨꯅ ꯅꯪꯅ ꯐꯅ ꯑꯔꯥꯟꯕ ꯃꯥꯏꯀꯩꯗ ꯆꯠꯂꯨꯕ ꯇꯥꯔꯒꯁꯨ, ꯍꯧꯖꯤꯛꯁꯨ ꯃꯇꯝ ꯂꯩꯔꯤ꯫ ꯅꯆꯥ ꯅꯌꯥꯅ ꯊꯕꯛ ꯁꯣꯏꯈ꯭ꯔꯦ ꯂꯥꯟꯈ꯭ꯔꯦ ꯍꯥꯏꯕ ꯅꯤꯡꯖꯗꯨꯅ ꯋꯥꯈꯜ ꯇꯥꯔꯣ꯫ ꯃꯗꯨ ꯑꯣꯏꯔꯕꯗꯤ ꯑꯩꯅ ꯅꯪꯕꯨꯁꯨ ꯉꯥꯛꯄꯤꯒꯦ꯫ ꯑꯗꯨꯒ ꯊꯕꯥ, ꯅꯪꯅ ꯀꯔꯤꯒꯨꯝꯕ ꯅꯉꯛ ꯑꯗꯨ ꯆꯥꯎꯗꯨꯅ ꯑꯩꯕꯨ ꯎꯁꯤꯠꯇ꯭ꯔꯕꯗꯤ ꯑꯩ ꯅꯪꯕꯨ ꯉꯥꯛꯄꯤꯕ ꯁꯨꯡꯉꯝ ꯉꯝꯃꯣꯏ꯫ ꯑꯩꯅ ꯇꯧꯔꯤꯕ ꯃꯌꯥꯝꯁꯦ ꯅꯪꯕꯨ ꯀꯤꯗꯨꯅ ꯅꯪꯅ ꯍꯥꯏꯕꯗ ꯎꯔꯨ ꯎꯔꯨ ꯎꯪꯁꯤꯟꯅꯗꯨꯅ ꯆꯠꯄ ꯅꯠꯇꯦ꯫ ꯅꯪꯕꯨ ꯑꯩꯅ ꯑꯁꯨꯛꯀꯤ ꯃꯇꯤꯛ ꯅꯨꯡꯁꯤꯈꯤꯕ ꯑꯣꯏꯕꯅ ꯅꯪꯒꯤ ꯅꯅꯤꯡ ꯑꯗꯣ ꯊꯨꯡꯖꯁꯅꯨ ꯍꯥꯏꯅ ꯑꯩꯅ ꯇꯧꯕꯅꯤ꯫ ꯑꯩꯁꯨ ꯌꯥꯝꯅ ꯇꯝꯊꯤꯕ, ꯁꯥꯗꯒꯤꯁꯨ ꯍꯦꯟꯅ ꯁꯥꯊꯤꯕ ꯃꯤꯁꯛ ꯑꯃ ꯑꯣꯏꯕ ꯉꯝꯃꯤ ꯍꯥꯏꯕꯗꯣ ꯅꯪꯅ ꯈꯪꯖꯤꯟꯕ ꯐꯩ꯫ ꯅꯨꯄꯥ, ꯅꯪꯒꯤꯗꯨꯕꯨ ꯑꯩꯕꯨ ꯀꯤꯍꯜꯂꯤꯕ ꯀꯥꯏꯗꯨꯔꯣ? ꯍꯥ? ꯑꯩꯗꯤ ꯅꯪꯁꯦ ꯌꯥꯝꯅ ꯊꯥꯖꯔꯨꯕꯅꯤ, ꯅꯨꯡꯁꯤꯖꯔꯨꯕꯅꯤ꯫ ꯑꯗꯨꯕꯨ ꯅꯪꯒꯤ ꯌꯥꯝꯅ ꯃꯔꯧ ꯂꯩꯕ ꯊꯕꯛ ꯑꯁꯤ ꯇꯧꯔꯝꯂꯤꯕ ꯑꯣꯏꯔꯦ꯫ ꯑꯣ, ꯐꯩ ꯐꯩ꯫ ꯑꯩꯅ ꯍꯥꯏꯕꯗ ꯊꯥꯖꯒꯦꯔꯥ, ꯅꯈꯣꯏ ꯅꯃꯥ ꯏꯕꯦꯝꯃ ꯃꯤꯋꯥ ꯄꯨꯁꯜꯂꯛꯄꯤꯁꯤꯅ ꯍꯥꯏꯕꯗ ꯊꯥꯖꯒꯦꯔꯥ, ꯑꯗꯨꯝ ꯇꯧꯔꯣ꯫ ꯅꯋꯥ ꯑꯝꯇ ꯂꯧꯗꯦ ꯅꯈꯣꯏ ꯑꯅꯤꯃꯛ ꯑꯩꯅ꯫ ꯏꯁꯤꯁ, ꯀꯌꯥꯗ ꯃꯃꯥ ꯃꯆꯥ ꯆꯪꯗꯅ ꯑꯩꯕꯨ ꯂꯝꯆꯠ ꯆꯨꯝꯗꯕꯒ ꯇꯥꯅꯕ ꯍꯣꯠꯅꯗꯅ꯫ ꯐꯩ ꯐꯩ, ꯅꯈꯣꯏꯒꯤꯁꯨ ꯃꯇꯝ ꯂꯥꯛꯈꯤꯅꯤ꯫ ꯑꯩꯕꯨ ꯂꯩꯀꯥꯏ ꯈꯔ ꯊꯣꯛꯄ ꯄꯥꯝꯃꯤ, ꯃꯤ ꯇꯤꯟꯅꯕ ꯃꯐꯝꯗ ꯂꯥꯡꯖꯕ ꯉꯥꯎꯖꯕ ꯄꯥꯝꯃꯤ ꯍꯥꯏꯗꯨꯅ ꯑꯗꯨꯒꯨꯝꯕ ꯕꯗꯅꯥꯝꯒꯗꯨꯗꯤꯅꯦ ꯁꯤꯕꯤꯔꯛꯀꯅꯨ꯫ ꯑꯁꯤ ꯍꯥꯏꯔꯝꯂꯒ ꯁꯥꯎꯅ ꯃꯥꯒꯤ ꯀꯥꯗ ꯆꯪꯈꯤ꯫ ꯃꯆꯤꯟꯗ ꯃꯥꯅ ꯉꯝꯅꯅꯕ ꯄꯪꯍꯥꯏ ꯍꯥꯏꯔꯝꯂꯕꯁꯨ ꯃꯊꯃꯣꯏꯗ ꯃꯍꯥꯛ ꯍꯧꯖꯤꯛ ꯌꯥꯝꯅ ꯆꯔꯥꯡꯅꯕ ꯑꯃꯗꯤ ꯑꯗꯨꯝ ꯐꯥꯎꯖꯔꯤꯕꯅꯤ꯫ ꯃꯍꯥꯛꯅ ꯃꯇꯣꯝꯇ ꯈꯟꯖꯩ, "ꯑꯁ, ꯀꯅꯥꯃꯛꯅ ꯄꯥꯎ ꯑꯁꯤ ꯇꯝꯂꯛꯂꯤꯕꯅꯣ ꯈꯪꯗꯦꯃꯤ꯫ ꯈꯣꯏꯃꯨ ꯃꯥꯅ ꯃꯔꯣꯜ ꯑꯃ ꯅꯨꯡꯁꯤꯁꯜꯂꯛꯄꯅꯤ꯫ ꯑꯩꯕꯨ ꯃꯥꯒ ꯀꯥꯏꯅꯕꯁꯨ ꯉꯝꯒꯗꯕ ꯃꯥꯟꯗꯦ꯫ ꯅꯨꯡꯁꯤ ꯃꯔꯤꯁꯦ ꯑꯥ ꯌꯧꯁꯤꯟꯈ꯭ꯔꯕꯅꯤꯅ꯫ ꯑꯩꯕꯨ ꯇꯣꯛꯂꯗ꯭ꯔꯣ? ꯍꯦꯔꯥ, ꯑꯩꯕꯨ ꯑꯁꯨꯛ ꯌꯥꯝꯅ ꯅꯨꯡꯁꯤꯕꯤꯕ, ꯑꯩꯅ ꯑꯁꯨꯛ ꯌꯥꯝꯅ ꯅꯨꯡꯁꯤꯖꯕ ꯃꯍꯥꯛꯄꯨ ꯃꯤꯅ ꯀꯅꯥ ꯀꯅꯤ ꯉꯥꯡꯅꯩ ꯍꯥꯏꯗꯨꯅ ꯍꯦꯛꯇ ꯀꯥꯏꯅꯒꯗ꯭ꯔꯣ? ꯃꯊꯪ ꯎꯅꯕꯗꯗꯤ ꯍꯦꯛꯇꯃꯛ ꯆꯦꯟꯈ꯭ꯔꯒ ꯂꯣꯏꯔꯦ꯫ ꯑꯗꯨ ꯑꯣꯏꯔꯕꯗꯤ ꯄꯨꯡꯐ ꯍꯦꯛ ꯐꯔꯅꯤ꯫ ꯑꯁꯤꯒꯤ ꯃꯃꯥ ꯃꯆꯥ ꯑꯁꯤꯅ ꯁꯤꯗ꯭ꯔꯤꯕ ꯐꯥꯎꯕ ꯍꯤꯡꯃꯤꯟꯅꯕꯗꯤꯅꯦ, ꯑꯩ ꯁꯨꯡꯉꯝ ꯉꯝꯃꯔꯣꯏ꯫" ꯑꯁꯣꯝꯗꯅ ꯁꯤꯖꯅ ꯃꯆꯥ ꯇꯣꯝꯆꯥꯗ ꯑꯃꯨꯛ ꯇꯞꯅ ꯍꯥꯏꯔꯛꯏ, "ꯏꯕꯨꯡꯉꯣ, ꯅꯠꯇꯦ, ꯑꯁꯤꯕꯨ ꯀꯔꯝ ꯇꯧꯒꯗꯧꯔꯤꯕꯅꯣ ꯍꯥꯏꯕ? ꯃꯤꯅ ꯉꯥꯡꯅꯕꯁꯦ ꯈꯔꯗꯤ ꯃꯍꯥꯛꯅ ꯑꯔꯥꯟꯕ ꯇꯧꯔꯝꯒꯅꯤ ꯈꯜꯂꯤ꯫ ꯍꯥꯟꯅꯗꯒꯤ ꯏꯊꯛ ꯏꯔꯥꯡꯗꯇ ꯇꯥꯎꯗꯨꯅ ꯂꯩꯕ ꯅꯨꯄꯤꯅꯤ꯫ ꯏꯃꯥꯒꯤ ꯏꯕꯨꯡꯉꯣ, ꯅꯍꯥꯛꯀꯤ ꯅꯔꯥꯏꯕꯛ ꯑꯁꯦ ꯊꯤꯁꯨ ꯊꯤꯈ꯭ꯔꯦꯗꯀꯣ꯫ ꯃꯥꯅ ꯂꯝꯍꯦꯟ ꯇꯨꯝꯍꯦꯟꯕ ꯇꯧꯗꯨꯅ ꯏꯃꯨꯡ ꯑꯁꯤꯕꯨ ꯄꯨꯡꯆꯦꯟ ꯆꯦꯟꯊꯍꯜꯂꯝꯂꯕꯅꯤ꯫ ꯏꯃꯥꯗꯤꯅꯦ, ꯑꯍꯜꯅꯤ ꯐꯔꯦ꯫ ꯏꯆꯥꯗꯗꯤ ꯃꯤꯅ ꯀꯔꯤ ꯍꯥꯏꯅꯒꯅꯤ?" "ꯏꯃꯥ, ꯌꯥꯔꯦꯁꯦ꯫ ꯅꯆꯥꯅ ꯈꯣꯡꯊꯥꯡ ꯑꯃ ꯂꯥꯡꯅ ꯊꯥꯡꯖꯤꯜꯂꯨꯔꯦ꯫ ꯑꯗꯨꯕꯨ ꯑꯩ ꯃꯗꯨꯗ ꯅꯤꯡꯉꯝꯗꯕ ꯀꯩꯁꯨ ꯇꯧꯔꯣꯏ꯫ ꯅꯃꯧ ꯅꯨꯄꯤꯁꯦ ꯑꯩꯅ ꯊꯦꯝꯗꯨꯅ ꯌꯦꯡꯗ ꯌꯥꯗ꯭ꯔꯦ꯫ ꯃꯥꯅ ꯇꯧꯅꯤꯡꯕ ꯑꯗꯨꯝ ꯇꯧꯖꯈ꯭ꯔꯁꯅꯨ꯫ ꯃꯥꯅ ꯋꯥꯈꯜ ꯇꯥꯔꯛꯂꯦ ꯐꯔꯦ, ꯇꯥꯔꯛꯇ꯭ꯔꯦ, ꯃꯥꯅ ꯇꯧꯖꯔꯨꯕꯒꯤ ꯃꯍꯩꯗꯤ ꯃꯥꯅ ꯑꯗꯨꯝ ꯐꯪꯖꯔꯅꯤ꯫ ꯐꯠꯇꯕ ꯃꯍꯥꯛꯅ ꯐꯠꯇ꯭ꯔꯒ ꯀꯔꯤꯒꯤ ꯑꯩꯅ ꯃꯤꯅꯣꯛ ꯃꯩꯁꯥ ꯂꯥꯡꯒꯗꯧꯔꯤꯕꯅꯣ? ꯑꯩ ꯂꯥꯟꯗꯦ꯫ ꯑꯩꯁꯨ ꯑꯩꯒꯤ ꯄꯨꯟꯁꯤ ꯂꯝꯕꯤꯁꯦ ꯃꯈꯥ ꯇꯥꯅ ꯑꯗꯨꯝ ꯆꯠꯀꯅꯤ, ꯏꯃꯥ꯫" ꯑꯁꯨꯝꯅ ꯅꯣꯡꯃ ꯅꯤꯅꯤꯒꯤ ꯃꯇꯨꯡꯗ ꯊꯕꯥ ꯈꯣꯏꯃꯨꯒ ꯂꯣꯟꯅ ꯎꯅꯔꯝꯃꯤ꯫ ꯊꯕꯥꯅ ꯍꯥꯏꯔꯛꯏ, "ꯈꯣꯏꯃꯨ, ꯑꯩꯈꯣꯏꯅꯤꯒꯤ ꯃꯔꯤꯁꯦ ꯂꯩꯀꯥꯏ ꯃꯤꯅ ꯈꯪꯅꯔꯛꯄ ꯃꯥꯜꯂꯤ꯫ ꯅꯍꯥꯟꯗꯣ ꯑꯩꯈꯣꯏ ꯏꯃꯥꯗ ꯄꯥꯎꯁꯦ ꯀꯅꯥꯅꯣꯝꯅ ꯇꯝꯂꯛꯄꯗꯒꯤ ꯏꯃꯨꯡ ꯑꯗꯨꯗ ꯋꯥꯊꯣꯛ ꯑꯣꯏꯈ꯭ꯔꯦ꯫ ꯑꯩꯁꯨ ꯉꯝꯅ ꯉꯝꯅꯅꯕ ꯑꯆꯨꯝꯕ ꯁꯥꯗꯨꯅ ꯆꯤꯟꯁꯦ ꯄꯪꯈꯨꯝꯗ ꯈꯨꯝꯖꯤꯟꯈ꯭ꯔꯦ꯫ ꯑꯗꯣ ꯑꯩꯈꯣꯏ ꯑꯅꯤꯕꯨ ꯀꯌꯥꯝ ꯀꯨꯏꯅ ꯁꯨꯃꯥꯏꯅ ꯂꯩꯈꯤꯁꯦ ꯍꯥꯏꯅꯣ? ꯉꯁꯤꯃꯛ ꯍꯦꯛꯇ ꯆꯦꯜꯂꯁꯤꯕ?" "ꯑꯁ, ꯉꯥꯏꯈꯣꯍꯦ ꯅꯪꯁꯨ꯫ ꯉꯁꯤꯃꯛꯇꯤ ꯊꯨꯝꯃꯜꯂꯦ꯫ ꯑꯩꯈꯣꯏ ꯌꯨꯝꯗꯣ ꯀꯟꯅ ꯁꯥꯔꯤꯕ꯫ ꯑꯗꯣ ꯋꯥꯔꯁꯨ ꯋꯥꯅ ꯌꯨꯝ ꯁꯥꯕ ꯂꯣꯏꯕ ꯐꯥꯎꯗꯪꯗꯤ ꯉꯥꯏꯔꯣ꯫ ꯆꯦꯟꯕꯅꯦ ꯍꯥꯏꯗꯅ ꯆꯦꯜꯂꯗꯤ ꯅꯃꯥꯏ ꯄꯥꯛꯅ ꯆꯦꯟꯕꯅ ꯐꯠꯇ꯭ꯔꯣ ꯅꯪꯕꯣ?" "ꯑꯗꯨꯕꯨꯗꯤ ꯐꯩ꯫ ꯑꯗꯣ ꯑꯩꯗꯤ ꯌꯥꯝꯅ ꯄꯥꯈꯠꯀꯜꯂꯤ꯫ ꯑꯩꯒꯤ ꯅꯨꯄꯥꯗꯨꯁꯨ ꯍꯟꯗꯛꯇꯤ ꯃꯑꯣꯡ ꯃꯇꯧ ꯑꯃ ꯇꯧꯔꯛꯏ꯫ ꯍꯥꯟꯅꯗꯤ ꯑꯩꯅ ꯍꯥꯏꯕꯗ ꯑꯗꯨꯝ ꯏꯌꯥꯗ ꯌꯥꯕꯅꯤ꯫ ꯑꯗꯣ ꯍꯧꯖꯤꯛꯇꯤ ꯃꯍꯥꯛꯀꯤ ꯁꯥꯊꯤꯕ ꯃꯑꯣꯡ ꯃꯇꯧ ꯈꯔ ꯎꯠꯄ ꯍꯧꯔꯛꯏ꯫ ꯑꯗꯨꯅ ꯃꯥꯅ ꯑꯩꯈꯣꯏ ꯑꯅꯤꯒꯤ ꯃꯔꯤꯁꯦ ꯇꯁꯦꯡꯅ ꯍꯦꯛ ꯈꯪꯂꯛꯂꯕꯗꯤ ꯑꯩ ꯃꯥꯅ ꯑꯗꯨꯝ ꯍꯥꯠꯈ꯭ꯔꯅꯤ꯫" "ꯍꯦꯔꯥ, ꯃꯗꯨ ꯍꯦꯛꯇ ꯌꯥꯔꯣꯏꯗ꯫ ꯃꯥꯅ ꯀꯔꯤ ꯃꯇꯤꯛ ꯂꯩꯗꯨꯅ ꯑꯩꯒꯤ ꯅꯨꯡꯁꯤꯕꯤ ꯅꯪꯕꯨ ꯍꯥꯠꯄ ꯉꯝꯗꯣꯏꯅꯣ? ꯈꯣꯏꯃꯨ ꯑꯩ ꯂꯩꯔꯤꯉꯩꯗ ꯑꯩꯒꯤ ꯅꯨꯡꯁꯤꯕꯤ ꯊꯕꯥꯒꯤ ꯇꯨꯕꯨꯝ ꯅꯥꯝꯃ ꯁꯣꯛꯄ ꯌꯥꯔꯣꯏ꯫ ꯅꯪꯅ ꯌꯥꯝꯅ ꯀꯤꯔꯒ ꯅꯪꯒꯤ ꯅꯨꯄꯥꯗꯣ ꯍꯧꯖꯤꯛ ꯍꯦꯛꯇ ꯍꯥꯠꯇꯣꯛꯎꯔꯁꯤꯔꯣ?" "ꯏꯁ, ꯅꯨꯄꯥ ꯌꯥꯝ ꯃꯥꯜꯂꯤꯀꯣ꯫" "ꯃꯥꯟꯕꯩ ꯋꯥ ꯅꯠꯇꯦ, ꯑꯩꯁꯦ ꯑꯣꯏꯕꯨ ꯑꯣꯏꯗ꯭ꯔꯕꯣ?" "ꯑꯣ, ꯑꯣꯏꯌꯦ, ꯑꯣꯏꯌꯦ꯫ ꯑꯗꯨꯕꯨꯕ, ꯅꯨꯄꯥ ꯊꯣꯛꯄ ꯅꯇꯧ ꯑꯗꯨꯗꯅꯤ ꯑꯩꯅ ꯄꯨꯡꯉꯥꯎ ꯍꯦꯛ ꯉꯥꯎꯔꯤꯁꯤ꯫" ꯇꯟꯖꯥ ꯑꯁꯤꯃꯛꯇꯗ ꯃꯈꯣꯏ ꯑꯅꯤꯕꯨ ꯂꯩꯀꯥꯏ ꯃꯤꯌꯥꯝ ꯆꯪꯗꯅ ꯐꯥꯔꯦ, ꯑꯗꯨꯒ ꯂꯝꯆꯠ ꯅꯥꯏꯗꯕ ꯅꯥꯏꯗꯕꯤꯅꯤ ꯍꯥꯏꯗꯨꯅ ꯅꯝꯗꯨꯅ ꯀꯩꯅꯥ ꯀꯠꯈ꯭ꯔꯦ꯫ ꯃꯈꯣꯏ ꯑꯅꯤꯕꯨ ꯃꯌꯥꯝꯅ ꯀꯩꯅꯥ ꯀꯠꯂꯤꯕ ꯃꯐꯝ ꯑꯗꯨꯗ ꯇꯣꯝꯆꯥ ꯑꯃꯗꯤ ꯁꯤꯖꯁꯨ ꯊꯨꯡꯂꯔꯦ꯫ ꯁꯤꯖꯗꯤ ꯌꯥꯝꯅ ꯁꯥꯎꯅ ꯃꯊꯃꯣꯏ ꯑꯗꯨ ꯄ꯭ꯔꯣꯛ ꯄ꯭ꯔꯣꯛ ꯆꯥꯛꯅ ꯋꯥ ꯀꯌꯥ ꯉꯥꯡꯂꯤ꯫ ꯑꯗꯨꯕꯨ ꯇꯣꯝꯆꯥꯅ ꯃꯃꯥꯕꯨ ꯊꯦꯝꯖꯤꯟꯗꯨꯅ ꯊꯕꯥꯗ ꯑꯔꯣꯏꯕ ꯑꯣꯏꯅ ꯍꯥꯏꯔꯛꯏ, "ꯅꯊꯃꯣꯏ ꯋꯥꯔꯛꯄ ꯉꯝꯗꯕꯤ ꯅꯪꯁꯦ, ꯑꯩꯅ ꯊꯥꯖꯔꯨꯔꯤꯕꯁꯦ ꯑꯩꯒꯤ ꯌꯥꯝꯅ ꯆꯥꯎꯅ ꯑꯁꯣꯏꯕ ꯑꯃꯅꯤ꯫ ꯅꯪꯅ ꯊꯥꯡꯂꯤꯕ ꯈꯣꯡꯊꯥꯡ ꯑꯗꯨꯅ ꯀꯌꯥꯝ ꯌꯥꯝꯅ ꯅꯨꯡꯉꯥꯏꯅ ꯍꯤꯡꯕ ꯉꯝꯕꯅꯣ ꯌꯦꯡꯉꯨ꯫ ꯑꯩꯁꯨ ꯅꯨꯄꯥꯅꯤ꯫ ꯅꯉꯣꯟꯗꯒꯤꯗꯤ ꯑꯩꯅ ꯇꯥꯗꯅ ꯅꯨꯡꯉꯥꯏꯅ ꯍꯤꯡꯒꯅꯤ ꯌꯦꯡꯉꯨ꯫" ꯑꯁꯤ ꯍꯥꯏꯗꯨꯅ ꯃꯍꯥꯛ ꯃꯃꯥꯕꯨ ꯄꯨꯗꯨꯅ ꯆꯠꯈ꯭ꯔꯦ꯫ ꯃꯍꯩ ꯃꯍꯩ ꯂꯩꯀꯥꯏ ꯃꯤꯌꯥꯝ ꯑꯗꯨꯁꯨ ꯆꯠꯅꯈ꯭ꯔꯦ꯫ ꯑꯗꯨꯒ ꯈꯣꯏꯃꯨ ꯑꯃꯗꯤ ꯊꯕꯥ ꯑꯅꯤꯁꯤ ꯈꯣꯏꯃꯨꯒꯤ ꯃꯌꯨꯝꯗ ꯑꯁꯨꯝ ꯂꯥꯛꯂꯝꯃꯤ꯫ ꯈꯔ ꯆꯠꯂꯒ ꯈꯣꯏꯃꯨꯅ ꯍꯥꯏꯔꯛꯏ, "ꯊꯕꯥ, ꯅꯪ ꯂꯩꯍꯧꯔꯣ꯫ ꯑꯩ ꯅꯪꯕꯨ ꯂꯧꯁꯤꯟꯕ ꯉꯝꯂꯣꯏ꯫" "ꯀꯩꯅꯣ ꯈꯣꯏꯃꯨ, ꯅꯪꯅ ꯉꯥꯡꯂꯤꯕꯗꯣ? ꯑꯩꯈꯣꯏ ꯑꯅꯤꯅ ꯁꯥꯒꯠꯈꯤꯕ ꯃꯪꯂꯥꯟ ꯄꯨꯝꯕ ꯀꯥꯏꯔꯗ꯭ꯔꯣ? ꯀꯩꯒꯤꯅꯣ ꯅꯪꯅ ꯑꯩꯕꯨ ꯂꯧꯔꯣꯏ ꯍꯥꯏꯁꯦ?" "ꯃꯗꯣ ꯑꯩꯅ ꯍꯥꯏꯗ꯭ꯔꯕꯁꯨ ꯅꯪꯅ ꯍꯦꯟꯅ ꯈꯪꯐꯝ ꯊꯣꯛꯄꯅꯤ꯫ ꯑꯩꯗꯤ ꯄꯥꯈꯪꯅꯤ, ꯑꯗꯨꯒ ꯅꯪꯅ ꯑꯃꯨꯛ ꯃꯤꯒꯤ ꯑꯔꯦꯝꯕ ꯂꯨꯈꯥꯛ ꯑꯣꯏꯔꯕꯤ ꯅꯍꯥꯛꯄꯨ ꯑꯩꯅ ꯑꯩꯒꯤ ꯅꯨꯄꯤ ꯑꯣꯏꯗꯨꯅ ꯂꯧꯁꯤꯟꯒꯗ꯭ꯔꯣ? ꯑꯩꯗꯤ ꯉꯥꯏꯍꯥꯛ ꯉꯥꯎꯕ ꯂꯥꯡꯕꯗ ꯅꯪꯕꯨ ꯃꯇꯝ ꯂꯦꯟꯈꯤꯕꯅꯤ꯫ ꯃꯗꯣ ꯅꯪ ꯈꯛꯇꯁꯨ ꯅꯠꯇꯦ, ꯅꯨꯄꯤ ꯀꯌꯥ ꯑꯃ ꯑꯩꯒ ꯂꯣꯏꯅꯩ꯫ ꯑꯗꯨꯒ ꯅꯪꯒꯨꯝꯕꯤ ꯃꯧ ꯑꯃꯕꯨ ꯑꯩꯅ ꯂꯧꯁꯤꯟꯒꯅꯤ ꯈꯜꯂꯨꯔꯤꯕ ꯅꯪꯒꯤ ꯋꯥꯈꯜ ꯑꯗꯨꯁꯨꯅꯦ ꯑꯩꯅ ꯉꯛꯇꯕ ꯉꯝꯗꯦ꯫ ꯆꯠꯂꯣ, ꯅꯪꯁꯨ ꯀꯥꯏꯗꯅꯣꯃ ꯆꯠꯈ꯭ꯔꯣ꯫ ꯑꯩꯒꯤ ꯏꯖꯠ ꯂꯩꯈꯥ ꯇꯥꯅꯅꯕ ꯇꯧꯒꯅꯨ꯫" ꯑꯁꯨꯝꯅ ꯌꯥꯝꯅ ꯀꯟꯅ ꯈꯠꯅꯔꯕꯒꯤ ꯃꯇꯨꯡꯗ ꯈꯣꯏꯃꯨꯅ ꯊꯕꯥꯕꯨ ꯌꯥꯝꯅ ꯊꯤꯅ ꯆꯩꯗꯨꯅ ꯊꯅꯝꯂꯒ ꯃꯍꯥꯛꯇꯤ ꯃꯌꯨꯝꯗ ꯆꯠꯈ꯭ꯔꯦ꯫ ꯊꯕꯥ ꯎꯄꯥꯏ ꯂꯩꯇꯦ, ꯃꯍꯥꯛ ꯀꯗꯥꯏꯗꯕꯨ ꯆꯪꯂꯨꯅꯤ? ꯃꯇꯣꯝꯇ ꯁꯤꯖꯈ꯭ꯔꯁꯤꯔꯥ ꯍꯥꯏꯅ ꯈꯟꯖꯔꯝꯃꯤ꯫ ꯑꯗꯨꯕꯨ ꯃꯍꯥꯛ ꯑꯔꯣꯏꯕ ꯑꯣꯏꯅ ꯊꯧꯅꯥ ꯄꯨꯊꯣꯛꯇꯨꯅ ꯃꯄꯥꯝ ꯂꯝꯗꯝꯗ ꯍꯟꯈꯤꯔꯝꯃꯤ꯫ ꯃꯥꯕꯨ ꯎꯕꯗ ꯃꯄꯥꯕꯨꯡꯗꯤ ꯁꯥꯎꯕꯅ ꯃꯩ ꯍꯧꯈ꯭ꯔꯦ, ꯌꯥꯝꯅ ꯊꯤꯅ ꯆꯩꯔꯛꯂꯝꯃꯤ꯫ "ꯍꯩ, ꯂꯝꯆꯠ ꯅꯥꯏꯗꯕꯤ, ꯅꯍꯥꯛ ꯃꯐꯝ ꯑꯁꯤꯗ ꯀꯔꯤ ꯇꯧꯕ ꯂꯥꯛꯂꯤꯕꯅꯣ? ꯑꯩꯒꯤ ꯁꯦꯡꯂꯕ ꯌꯨꯝ ꯑꯁꯤꯗ ꯑꯃꯨꯛ ꯃꯥꯡꯊꯣꯛꯀꯦ ꯈꯟꯗꯨꯅ ꯂꯥꯛꯂꯤꯕ꯭ꯔꯣ? ꯍꯥ? ꯆꯠꯂꯣ, ꯆꯠꯈ꯭ꯔꯣ, ꯆꯠꯂꯣ꯫ ꯅꯪꯕꯨ ꯏꯆꯥ ꯑꯣꯏꯅ ꯐꯪꯖꯔꯨꯕ ꯍꯧꯖꯤꯛꯇꯤ ꯂꯩꯀꯥꯏꯅ ꯑꯩꯈꯣꯏꯕꯨ ꯎꯕꯗ ꯇꯤꯟ ꯁꯤꯠꯅꯔꯦ꯫ ꯆꯠꯂꯣ, ꯁꯤꯒꯦ ꯍꯥꯏꯔꯕꯁꯨ ꯁꯤꯖꯈꯣ꯫ ꯑꯩꯒꯤ ꯌꯨꯝ ꯑꯁꯤꯗꯗꯤ ꯅꯪ ꯆꯪꯂꯛꯄ ꯁꯨꯛꯌꯥ ꯌꯥꯔꯣꯏ꯫" "ꯃꯈꯣꯏ ꯄꯥꯕꯨꯡ, ꯑꯃꯨꯛꯇ ꯇꯞꯊꯕꯤꯌꯨ, ꯀꯩꯗꯧꯕꯒꯦ? ꯃꯍꯥꯛꯁꯦ ꯐꯔꯕꯁꯨ ꯐꯠꯇ꯭ꯔꯕꯁꯨ ꯑꯩꯈꯣꯏꯒꯤꯗꯤ ꯏꯆꯥꯅꯤ꯫ ꯑꯩꯈꯣꯏ ꯑꯅꯤꯒꯤ ꯍꯦꯛ ꯄꯣꯛꯆꯕ ꯑꯁꯦꯡꯕ ꯏꯆꯥꯅꯤ꯫ ꯃꯥꯕꯨ ꯍꯦꯛꯇꯃꯛ ꯑꯗꯨꯝꯅ ꯏꯟꯊꯣꯛꯄꯤꯕꯗꯨꯕꯨ ꯍꯧꯅꯕ꯭ꯔꯣ? ꯑꯁꯥꯎꯕꯗꯣ ꯑꯃꯨꯛꯇ ꯐꯥꯊꯕꯤꯌꯨ꯫ ꯃꯔꯥꯏꯕꯛ ꯑꯁꯤꯗ ꯑꯁꯨꯝꯅ ꯇꯝꯂꯝꯂꯕꯅꯤꯅ ꯍꯥꯏꯅ ꯈꯟꯗꯣꯛꯂꯁꯤ꯫" ꯑꯁꯨꯝꯅ ꯃꯃꯥꯅ ꯊꯦꯝꯗꯨꯅ ꯃꯄꯥꯒꯤ ꯑꯁꯥꯎꯕꯗꯨ ꯇꯞꯊꯍꯟꯗꯨꯅ ꯊꯕꯥꯕꯨ ꯃꯌꯨꯝꯗ ꯄꯨꯁꯤꯟꯕꯤꯈ꯭ꯔꯦ꯫ ꯅꯨꯃꯤꯠ ꯑꯗꯨꯗꯒꯤ ꯊꯕꯥ ꯃꯃꯥ ꯃꯄꯥꯒꯤ ꯃꯌꯨꯝꯗ ꯑꯗꯨꯃꯛ ꯂꯩꯈꯤ꯫ ꯑꯗꯨꯕꯨ ꯃꯍꯥꯛ ꯅꯨꯡꯉꯥꯏꯕ ꯄꯨꯟꯁꯤ ꯑꯗꯨꯗꯤ ꯑꯣꯏꯗ꯭ꯔꯦ, ꯃꯥꯅ ꯇꯧꯖꯈꯤꯕ ꯐꯠꯇꯕ ꯊꯕꯛ ꯑꯗꯨꯅ꯫ ꯋꯥꯈꯜ ꯂꯥꯏꯃꯟ ꯑꯣꯏꯗꯨꯅ ꯆꯥꯗ ꯊꯛꯇꯕꯅ ꯀꯣꯡꯒꯥꯏ ꯑꯣꯏ, ꯃꯆꯤ ꯃꯆꯤꯗ ꯎꯪ ꯎꯪꯗꯨꯅ ꯑꯗꯨꯃꯛ ꯑꯉꯥꯎꯕꯤ ꯑꯃꯒꯨꯝꯅ ꯀꯞ ꯀꯞꯇꯨꯅ ꯃꯄꯨꯟꯁꯤ ꯑꯗꯨ ꯂꯦꯟꯈꯤꯔꯝꯃꯤ꯫